ꯑꯍꯥꯟꯕꯗ ꯃꯔꯨꯑꯣꯏꯕ ꯄꯥꯎ꯫ ꯆꯤꯐ ꯃꯤꯅꯤꯁꯇꯔ ꯌꯨꯝꯅꯥꯝ ꯈꯦꯝꯆꯥꯟ ꯉꯁꯤ ꯁꯦꯅꯥꯄꯇꯤꯗ ꯂꯩꯈꯥꯒꯤ ꯂꯝꯕꯤꯗ ꯆꯠꯇꯨꯅ ꯄ꯭ꯔꯣꯖꯦꯛ ꯈꯔ ꯎꯔꯦꯞ ꯎꯌꯨꯡ ꯇꯝꯈ꯭ꯔꯦ, ꯄ꯭ꯔꯣꯖꯦꯛ ꯈꯔꯅ ꯍꯥꯡꯗꯣꯛꯈ꯭ꯔꯦ꯫ ꯀꯨꯀꯤ ꯃꯤꯂꯤꯇꯦꯟꯠꯁꯤꯡꯅ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯪꯂꯥꯇꯣꯝꯕꯤ ꯁꯥꯟꯇꯤꯄꯨꯔꯗ ꯂꯩꯕ ꯁ꯭ꯇꯦꯠ ꯐꯣꯔꯁꯀꯤ ꯑꯥꯎꯠꯄꯣꯁꯠꯇ ꯅꯣꯡꯃꯩ ꯀꯥꯞꯁꯤꯟꯗꯨꯅ ꯂꯥꯟꯗꯥꯔꯛꯈ꯭ꯔꯦ꯫ ꯑꯃꯗꯤ ꯑꯉꯥꯡ ꯑꯅꯤ ꯑꯃꯗꯤ ꯃꯤꯆꯝ ꯑꯍꯨꯝ ꯍꯥꯠꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯉꯔꯥꯡ ꯅꯨꯃꯤꯗꯥꯡ ꯃꯐꯝ ꯀꯌꯥꯗ ꯃꯩꯔꯥꯒꯤ ꯈꯣꯡꯆꯠ ꯆꯠꯈ꯭ꯔꯦ꯫ ꯈꯨꯔꯨꯝꯖꯔꯤ꯫ ꯑꯥꯏ.ꯑꯦꯁ.ꯇꯤ.ꯚꯤꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯆꯤꯐ ꯃꯤꯅꯤꯁꯇꯔ ꯌꯨꯝꯅꯥꯝ ꯈꯦꯝꯆꯥꯟ ꯉꯁꯤ ꯁꯦꯅꯥꯄꯇꯤꯗ ꯂꯩꯈꯥꯒꯤ ꯂꯝꯕꯤꯗ ꯆꯠꯇꯨꯅ ꯄ꯭ꯔꯣꯖꯦꯛ ꯈꯔ ꯎꯔꯦꯞ ꯎꯌꯨꯡ ꯇꯝꯈ꯭ꯔꯦ, ꯄ꯭ꯔꯣꯖꯦꯛ ꯈꯔꯅ ꯍꯥꯡꯗꯣꯛꯈ꯭ꯔꯦ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯁꯦꯅꯥꯄꯇꯤꯗ ꯍꯦꯛ ꯊꯨꯡꯕꯒ ꯃꯤꯌꯥꯝꯅ ꯍꯔꯥꯎ ꯇꯌꯥꯝꯅ ꯑꯣꯛꯈꯤ꯫ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯆꯠꯈꯤꯕ ꯁꯤ.ꯑꯦꯝꯒꯤ ꯁꯦꯅꯥꯄꯇꯤ ꯈꯣꯡꯆꯠ ꯑꯁꯤ ꯀꯥꯡꯄꯣꯛꯄꯤꯗ ꯕꯟ ꯇꯧꯕꯗꯒꯤ ꯆꯠꯂꯔꯣꯏ ꯍꯥꯏꯅ ꯇꯧꯔꯝꯕ ꯑꯗꯨ ꯀꯥꯡꯄꯣꯛꯄꯤꯗ ꯕꯟ ꯍꯥꯡꯗꯣꯛꯈꯤꯕꯗꯒꯤ ꯉꯁꯤ ꯑꯌꯨꯛ ꯑꯃꯨꯛ ꯆꯠꯈꯤꯕꯅꯤ ꯍꯥꯏꯔꯤ꯫ ꯄ꯭ꯔꯣꯖꯦꯛ ꯈꯔ ꯁꯪꯒꯥꯕꯒꯤ ꯊꯧꯔꯝ ꯑꯗꯨꯗ ꯗꯤꯄ꯭ꯌꯨꯇꯤ ꯁꯤ.ꯑꯦꯝ ꯂꯣꯁꯤ ꯗꯤꯈꯣ ꯌꯥꯎꯅ ꯑꯦꯝ.ꯑꯦꯜ.ꯑꯦ ꯇꯤ ꯔꯣꯕꯤꯟꯗ꯭ꯔꯣ, ꯑꯦꯝ.ꯑꯦꯜ.ꯑꯦ ꯀꯨꯃꯣ ꯁꯥ, ꯑꯋꯥꯡꯕꯧ ꯅꯤꯃꯥꯏ ꯑꯃꯗꯤ ꯑꯣꯐꯤꯁꯤꯌꯦꯜ ꯀꯌꯥꯁꯨ ꯁꯔꯨꯛ ꯌꯥꯈꯤ꯫ ꯑꯦꯟ.ꯄꯤ.ꯑꯣ, ꯑꯦꯁ.ꯗꯤ.ꯗꯕ꯭ꯂꯤꯎ.ꯑꯦ ꯑꯃꯗꯤ ꯑꯦꯁ.ꯗꯤ.ꯑꯦꯁ.ꯑꯦꯅ ꯄꯨꯟꯅ ꯁꯤꯟꯗꯨꯅ ꯁꯦꯅꯥꯄꯇꯤ ꯃꯜꯇꯤꯄꯔꯄꯁ ꯍꯣꯜꯗ ꯄꯥꯡꯊꯣꯛꯈꯤꯕ ꯊꯧꯔꯝꯗ ꯆꯤꯐ ꯃꯤꯅꯤꯁꯇꯔ ꯌꯨꯝꯅꯥꯝ ꯈꯦꯝꯆꯥꯟꯕꯨ ꯍꯔꯥꯎ ꯇꯌꯥꯝꯅ ꯑꯣꯛꯈ꯭ꯔꯦ꯫ ꯆꯤꯐ ꯃꯤꯅꯤꯁꯇꯔ ꯌꯨꯝꯅꯥꯝ ꯈꯦꯝꯆꯥꯟꯕꯨ ꯍꯔꯥꯎ ꯇꯌꯥꯝꯅ ꯑꯣꯛꯄꯒꯤ ꯊꯧꯔꯝꯗ ꯇ꯭ꯔꯣꯡꯂꯥꯎꯕꯤꯗ ꯑꯉꯥꯡ ꯑꯅꯤ ꯂꯩꯈꯤꯗꯕꯗꯨ ꯃꯤꯅꯠ 1 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯍꯧꯈꯤꯕ 2023ꯒꯤ ꯃꯦ 3ꯗꯒꯤ ꯊꯣꯔꯛꯈꯤꯕ ꯃꯅꯤꯄꯨꯔꯒꯤ ꯏꯔꯥꯡ ꯑꯁꯤꯅ ꯃꯔꯝ ꯑꯣꯏꯗꯨꯅ ꯅꯦꯁꯅꯦꯜ ꯍꯥꯏꯋꯦ ꯑꯅꯤꯗ ꯃꯤꯌꯥꯝꯒꯤ ꯃꯤꯍꯨꯠ ꯌꯥꯎꯅ ꯃꯤꯇꯩ ꯐꯨꯔꯨꯞꯅ ꯐ꯭ꯔꯤ ꯑꯣꯏꯅ ꯆꯠꯄ ꯌꯥꯔꯛꯇ꯭ꯔꯕ ꯇꯨꯡꯗ ꯉꯁꯤ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯂꯨꯆꯤꯡꯕ ꯇꯤꯝ ꯑꯃ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯂꯩꯈꯥꯗ ꯆꯠꯇꯨꯅ ꯁꯦꯅꯥꯄꯇꯤꯗ ꯄꯥꯡꯊꯣꯛꯄ ꯊꯧꯔꯝ ꯑꯃꯗ ꯁꯔꯨꯛ ꯌꯥꯈ꯭ꯔꯦ꯫ ꯆꯤꯐ ꯃꯤꯅꯤꯁꯇꯔꯅ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯆꯠꯄꯗ ꯄꯥꯝꯗꯕ ꯊꯧꯗꯣꯛ ꯊꯣꯛꯇꯅꯕ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡꯅ ꯑꯀꯟꯕ ꯃꯑꯣꯡꯗ ꯉꯥꯛ ꯁꯦꯟꯕꯒꯤ ꯊꯕꯛ ꯆꯠꯊꯈꯤ꯫ ꯑꯌꯨꯛ ꯄꯨꯡ 10 ꯈꯔ ꯍꯦꯜꯂꯛꯄꯗ ꯆꯤꯐ ꯃꯤꯅꯤꯁꯇꯔꯒꯤ ꯇꯤꯝ ꯑꯗꯨ ꯀꯥꯡꯄꯣꯛꯄꯤ ꯊꯣꯡ ꯂꯥꯟꯊꯣꯛꯇꯨꯅ ꯁꯦꯅꯥꯄꯇꯤ ꯇꯝꯅ ꯆꯠꯈꯤ꯫ ꯍꯤꯔꯝ ꯑꯁꯤꯗ ꯇꯦꯟꯇꯛꯄ ꯄꯥꯎꯗꯝ ꯑꯃ꯫ ꯑꯩꯅ ꯍꯧꯖꯤꯛ ꯂꯩꯖꯔꯤꯕ ꯃꯐꯝ ꯑꯁꯤ ꯑꯩꯈꯣꯏ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯑꯋꯥꯡ ꯁꯦꯛꯃꯥꯏ ꯍꯥꯏꯔꯤꯕ ꯃꯐꯝ ꯑꯁꯤꯗꯒꯤ ꯑꯋꯥꯡꯂꯣꯝꯗ ꯍꯥꯏꯒꯠꯂꯒ ꯂꯩꯔꯤꯕ ꯀꯪꯂꯥꯇꯣꯝꯕꯤꯒꯤ ꯊꯣꯡ, ꯀꯪꯂꯥꯇꯣꯝꯕꯤꯒꯤ ꯊꯣꯡꯁꯤꯒꯤ ꯋꯥꯡꯃꯗ ꯑꯩꯈꯣꯏꯒꯤ 2023ꯒꯤ ꯃꯦꯒꯤ ꯇꯥꯡ 3ꯗꯒꯤ ꯊꯣꯔꯛꯈꯤꯕ ꯏꯔꯥꯡꯁꯤꯅ ꯃꯔꯝ ꯑꯣꯏꯔꯀꯥꯟꯗ ꯑꯩꯈꯣꯏ ꯀꯥꯡꯂꯨꯞ ꯑꯅꯤꯒꯤ ꯃꯤꯑꯣꯏꯁꯤꯡꯒ ꯆꯪꯊꯣꯛ ꯆꯪꯁꯤꯟ ꯌꯥꯗꯕ, ꯑꯩꯈꯣꯏ ꯃꯈꯣꯏꯅ ꯕꯐꯔ ꯖꯣꯟꯅꯤ ꯍꯥꯏꯅ ꯊꯝꯕ ꯃꯐꯝ ꯑꯗꯨꯗꯅꯤ ꯑꯩꯅ ꯍꯧꯖꯤꯛ ꯂꯩꯖꯔꯤꯕ ꯃꯐꯝ ꯑꯁꯤ꯫ ꯑꯗꯣ ꯍꯥꯏꯔꯤꯕ ꯑꯩꯈꯣꯏ 2023ꯒꯤ ꯃꯦꯒꯤ ꯇꯥꯡ 3ꯗꯒꯤ ꯊꯣꯔꯛꯈꯤꯕ, ꯑꯗꯨꯒ ꯂꯥꯛꯏꯕ ꯃꯦꯒꯤ ꯇꯥꯡ 3ꯁꯤꯗꯩꯁꯤꯗ ꯆꯍꯤ 3 ꯐꯥꯒꯗꯧꯔꯕ ꯊꯧꯗꯣꯛꯁꯤꯒꯤ ꯃꯅꯨꯡꯗ ꯀꯥꯡꯂꯨꯞ ꯑꯅꯤꯒꯤ ꯃꯤꯑꯣꯏꯁꯤꯡꯅ ꯑꯩꯈꯣꯏ ꯍꯥꯏꯔꯤꯕ ꯃꯐꯝ ꯑꯁꯤ ꯐꯥꯎꯗꯣꯛ ꯐꯥꯎꯖꯤꯟ ꯇꯧꯔꯒ ꯆꯠꯄ ꯌꯥꯗꯅ ꯂꯥꯛꯄꯅꯤ꯫ ꯑꯗꯨꯕꯨ ꯑꯩꯈꯣꯏ ꯀꯪꯂꯥꯇꯣꯝꯕꯤ ꯊꯣꯡꯁꯤꯒꯤ ꯋꯥꯡꯃꯗ ꯑꯩꯈꯣꯏꯅ ꯍꯧꯖꯤꯛ ꯂꯥꯟꯁꯤꯜꯂꯒ ꯂꯩꯕꯗꯗꯤ ꯊꯣꯏꯗꯣꯛꯄ ꯑꯩꯈꯣꯏ ꯀꯩꯅꯣꯁꯤ, ꯆꯪꯕ ꯌꯥꯗꯕ ꯈꯣꯠꯇꯕꯒꯤ ꯐꯤꯕꯝꯗꯨꯗꯤ ꯎꯕ ꯐꯪꯗꯦ꯫ ꯑꯗꯨꯒ ꯑꯩꯈꯣꯏꯅ ꯉꯔꯥꯡꯁꯤ ꯑꯩꯒꯤ ꯍꯦꯛ ꯅꯥꯀꯟꯗ ꯂꯩꯔꯤꯕ ꯑꯁꯤꯒꯤ ꯎ, ꯑꯗꯨꯒ ꯃꯁꯤꯒꯤ ꯎꯁꯤꯒꯤ ꯃꯅꯥꯛ ꯁ꯭ꯋꯥꯏꯁꯤꯗꯩꯁꯤꯗ ꯉꯔꯥꯡ ꯑꯩꯈꯣꯏ ꯅꯣꯡꯃꯩ ꯀꯥꯞꯄꯒꯤ ꯃꯈꯣꯜ ꯈꯔ ꯇꯥꯏ ꯍꯥꯏꯕ ꯑꯩꯈꯣꯏ ꯃꯅꯥꯛ ꯁ꯭ꯋꯥꯏꯗ ꯂꯩꯕ ꯈꯨꯟꯖꯥꯁꯤꯡꯅ ꯑꯩꯈꯣꯏ ISTV ꯅ꯭ꯌꯨꯁꯇ ꯐꯣꯡꯗꯣꯔꯛꯄ ꯋꯥꯐꯝ ꯂꯩ꯫ ꯑꯗꯨꯕꯨ ꯍꯧꯖꯤꯛ ꯐꯥꯎꯕꯗꯤ ꯑꯩꯈꯣꯏ ꯃꯈꯥ ꯇꯥꯅ ꯄꯥꯝꯗꯕ ꯊꯧꯗꯣꯛ ꯊꯣꯛꯄꯒꯤ ꯃꯃꯤ ꯀꯔꯤꯃꯠꯇ ꯇꯥꯕ ꯎꯗꯦ꯫ ꯑꯗꯨꯒ ꯅꯤꯡꯁꯤꯡꯕ ꯌꯥꯕ ꯑꯃꯅ ꯑꯩꯈꯣꯏ ꯍꯧꯈꯤꯕ ꯅꯨꯃꯤꯠ ꯈꯔꯅꯤꯒꯤ ꯃꯃꯥꯡꯗ ꯑꯩꯈꯣꯏ ꯃꯅꯤꯄꯨꯔꯒꯤ ꯆꯤꯐ ꯃꯤꯅꯤꯁꯇꯔꯅ ꯂꯨꯆꯤꯡꯕ ꯇꯤꯝ ꯑꯃꯅ ꯑꯩꯈꯣꯏ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯕꯥꯏ ꯔꯣꯗꯇ ꯆꯠꯈ꯭ꯔꯕ ꯃꯇꯨꯡꯗ ꯉꯁꯤꯁꯤ ꯑꯩꯈꯣꯏ ꯁꯦꯅꯥꯄꯇꯤꯗ ꯄꯥꯡꯊꯣꯛꯀꯗꯕ ꯊꯧꯔꯝ ꯑꯃ ꯌꯥꯎꯔꯨꯅꯕꯒꯤꯗꯃꯛꯇ ꯃꯅꯤꯄꯨꯔꯒꯤ ꯆꯤꯐ ꯃꯤꯅꯤꯁꯇꯔꯅ ꯂꯨꯆꯤꯡꯕ ꯇꯤꯝ ꯑꯃ ꯑꯩꯈꯣꯏ ꯍꯥꯏꯔꯤꯕ ꯀꯪꯂꯥꯇꯣꯝꯕꯤ ꯊꯣꯡꯁꯦ ꯑꯌꯨꯛꯀꯤ ꯄꯨꯡ 10 ꯈꯔ ꯍꯦꯜꯂꯛꯄꯗ ꯂꯥꯟꯊꯣꯛꯑꯒ ꯆꯠꯈꯤꯕ ꯑꯩꯈꯣꯏꯅ ꯎꯖꯩ꯫ ꯑꯗꯨꯕꯨ ꯍꯥꯏꯔꯤꯕ ꯑꯣꯅꯔꯦꯕꯜ ꯆꯤꯐ ꯃꯤꯅꯤꯁꯇꯔꯒꯤ ꯈꯣꯡꯆꯠ ꯑꯁꯤ ꯑꯁꯣꯏ ꯑꯉꯥꯝ ꯊꯣꯛꯇꯅꯕꯒꯤꯗꯃꯛꯇ ꯑꯩꯈꯣꯏ ꯑꯉꯟꯕ ꯑꯌꯨꯛꯇꯒꯤ ꯍꯧꯅ ꯃꯁꯤꯡ ꯌꯥꯝꯂꯕ ꯑꯩꯈꯣꯏ ꯄꯦꯔꯥꯃꯤꯂꯤꯇꯔꯤ ꯐꯣꯔꯁ, ꯑꯥꯔꯃꯤ, ꯑꯗꯨꯒ ꯑꯩꯈꯣꯏ ꯔꯦꯄꯤꯗ ꯑꯦꯛꯁꯟ ꯐꯣꯔꯁ, ꯑꯗꯨ ꯃꯅꯤꯄꯨꯔ ꯄꯨꯂꯤꯁ ꯌꯥꯎꯅ ꯑꯩꯈꯣꯏ ꯌꯥꯝꯅ ꯀꯟꯅ ꯆꯦꯛꯁꯤꯟ ꯊꯧꯔꯥꯡ ꯂꯧꯈꯠꯄꯒꯤ ꯐꯤꯕꯝꯗꯨ ISTV ꯅ꯭ꯌꯨꯁꯅ ꯊꯦꯡꯅꯔꯛꯈꯤ꯫ ꯑꯗꯨꯒ ꯂꯣꯏꯅꯅ ꯃꯅꯥꯛ ꯅꯛꯄꯗ ꯂꯩꯔꯤꯕ ꯑꯩꯈꯣꯏ ꯁꯦꯀꯨꯔꯤꯇꯤ ꯐꯣꯔꯁꯁꯤꯡꯅꯁꯨ ꯑꯩꯈꯣꯏ ꯄꯥꯝꯗꯕ ꯊꯧꯗꯣꯛ ꯊꯣꯛꯇꯅꯕꯒꯤꯗꯃꯛꯇ ꯑꯩꯈꯣꯏ ꯃꯤꯀꯨꯞ ꯅꯥꯍꯨꯝꯁꯤꯡꯅ ꯆꯦꯛꯁꯤꯟ ꯊꯧꯔꯥꯡ ꯂꯧꯈꯠꯄꯗꯨ ꯑꯗꯨꯃꯛ ꯎꯕ ꯐꯪꯉꯤ꯫ ꯑꯗꯨꯕꯨ ꯑꯩꯈꯣꯏ ꯃꯈꯥ ꯇꯥꯅ ꯆꯠꯈꯤꯕ ꯈꯣꯡꯆꯠꯁꯤ ꯑꯩꯈꯣꯏ ꯃꯔꯛꯇ ꯀꯔꯤ ꯀꯔꯝꯕ ꯊꯧꯗꯣꯛ ꯊꯣꯛꯀꯗꯒꯦ ꯍꯥꯏꯕꯗꯨꯗꯤ ꯑꯩꯈꯣꯏ ꯇꯝꯕ ꯉꯝꯗꯦ꯫ ꯑꯗꯨꯕꯨ ꯍꯧꯖꯤꯛ ꯐꯥꯎꯕꯒꯤ ꯑꯣꯏꯅꯗꯤ ꯑꯩꯈꯣꯏ ꯃꯐꯝ ꯑꯁꯤꯗ ꯑꯩꯈꯣꯏ ISTV ꯅ꯭ꯌꯨꯁꯅ ꯂꯩꯖꯔꯤꯕ ꯃꯐꯝ ꯑꯁꯤꯒꯤ ꯃꯅꯨꯡꯁꯤꯗꯗꯤ ꯑꯩꯈꯣꯏ ꯄꯥꯝꯗꯕ ꯊꯧꯗꯣꯛ ꯊꯣꯛꯄꯒꯤ ꯃꯃꯤ ꯑꯃꯠꯇ ꯇꯥꯕ ꯎꯗꯦ꯫ ꯑꯗꯨ ꯃꯌꯥꯝ ꯄꯨꯟꯅ ꯑꯩꯈꯣꯏ ꯈꯣꯡꯆꯠ ꯑꯁꯤ ꯀꯔꯝꯕ ꯈꯣꯡꯆꯠ ꯑꯣꯏꯒꯗꯒꯦ ꯍꯥꯏꯕꯗꯨꯗꯤ ꯑꯩꯈꯣꯏ ꯃꯌꯥꯝ ꯄꯨꯟꯅ ꯌꯦꯡꯃꯤꯟꯅꯕ ꯇꯥꯔꯤ꯫ ISTV ꯄꯥꯎꯒꯤꯗꯃꯛꯇ ꯀꯦꯃꯦꯔꯥꯃꯦꯟ ꯅꯅꯥꯎꯒ ꯂꯣꯏꯅꯅ ꯄꯥꯎꯗꯝꯖꯔꯤꯕ ꯀꯨꯃꯥꯔꯖꯤꯠ ꯋꯥꯍꯦꯡꯕꯝ, ꯀꯪꯂꯥꯇꯣꯝꯕꯤ ꯊꯣꯡ ꯋꯥꯡꯃ, ꯏꯝꯐꯥꯜ ꯋꯦꯁ ꯗꯤꯁꯇ꯭ꯔꯤꯛ꯫ ꯉꯔꯥꯡ ꯅꯨꯃꯤꯗꯥꯡ ꯑꯊꯦꯡꯕꯗ ꯀꯪꯂꯥꯇꯣꯡꯕꯤꯗ ꯂꯩꯕ ꯃꯟꯗꯤꯔ ꯃꯅꯥꯛꯇ ꯈꯨꯠꯂꯥꯏ ꯄꯥꯏꯕ ꯀꯨꯀꯤ ꯂꯥꯜꯍꯧꯕꯅꯤ ꯆꯤꯡꯅꯕ ꯃꯤꯑꯣꯏꯁꯤꯡꯅ ꯃꯥꯏꯀꯩ ꯑꯍꯨꯝꯗꯒꯤ ꯆꯪꯁꯤꯜꯂꯛꯇꯨꯅ ꯃꯐꯝ ꯑꯗꯨꯋꯥꯏꯗ ꯅꯣꯡꯃꯩ ꯔꯥꯎꯟ ꯀꯌꯥ ꯀꯥꯞꯁꯤꯜꯂꯛꯈ꯭ꯔꯦ ꯍꯥꯏꯔꯤ꯫ ꯀꯪꯂꯥꯇꯣꯡꯕꯤ ꯊꯣꯡ ꯂꯥꯟꯊꯣꯛꯂꯒ ꯂꯩꯔꯤꯕ ꯃꯐꯝ ꯑꯁꯤꯗ CRPF ꯌꯥꯎꯅ ꯁꯦꯀ꯭ꯌꯨꯔꯤꯇꯤ ꯐꯣꯔꯁꯁꯤꯡ ꯂꯩꯔꯤꯕꯅꯤ, ꯑꯗꯨꯕꯨ ꯃꯈꯣꯏ ꯂꯩꯅ ꯂꯩꯅ ꯃꯐꯝ ꯑꯁꯤꯗ ꯈꯨꯠꯂꯥꯏ ꯄꯥꯏꯕ ꯀꯨꯀꯤ ꯂꯥꯜꯍꯧꯕꯅꯤ ꯆꯤꯡꯅꯕꯁꯤꯡꯅ ꯃꯐꯝ ꯑꯁꯤꯗ ꯃꯇꯧ ꯀꯔꯝꯅ ꯃꯥꯏꯀꯩ ꯑꯍꯨꯝꯗꯒꯤ ꯆꯪꯁꯤꯜꯂꯛꯇꯨꯅ ꯅꯣꯡꯃꯩ ꯀꯥꯞꯂꯤꯕꯅꯣ ꯍꯥꯏꯅ ꯃꯐꯝ ꯑꯗꯨꯗ ꯂꯩꯕ ꯃꯤꯑꯣꯏꯁꯤꯡꯅ ꯍꯪꯅꯍꯧꯔꯤ꯫ ꯃꯥꯏꯀꯩ ꯑꯍꯨꯝꯗꯒꯤ ꯅꯣꯡꯃꯩ ꯀꯥꯞꯁꯤꯜꯂꯛꯄ ꯑꯗꯨꯗ ꯃꯐꯝ ꯑꯗꯨꯗ ꯂꯩꯔꯤꯕ ꯁꯦꯀ꯭ꯌꯨꯔꯤꯇꯤ ꯐꯣꯔꯁꯁꯤꯡꯅ ꯍꯟꯗꯨꯅ ꯆꯥꯎꯔꯥꯛꯅ ꯄꯨꯡ 1.5ꯔꯣꯝ ꯀꯥꯞꯅꯈꯤ ꯍꯥꯏꯔꯤ꯫ ꯅꯣꯡꯃꯩ ꯀꯥꯞꯅꯕ ꯑꯗꯨꯒꯤ ꯃꯇꯨꯡꯗ ꯈꯨꯠꯂꯥꯏ ꯄꯥꯏꯕ ꯀꯨꯀꯤ ꯂꯥꯜꯍꯧꯕꯅꯤ ꯆꯤꯡꯅꯕ ꯃꯤꯑꯣꯏꯁꯤꯡ ꯑꯗꯨ ꯐꯣꯡꯅ ꯒꯥꯔꯤ ꯊꯧꯗꯨꯅ ꯆꯠꯈꯤ ꯍꯥꯏꯔꯤ꯫ ꯊꯧꯗꯣꯛ ꯑꯗꯨꯗ ꯑꯁꯣꯛ ꯑꯄꯟ ꯌꯥꯎꯕꯒꯤ ꯄꯥꯎꯗꯤ ꯂꯩꯈꯤꯗꯦ꯫ ꯊꯥ ꯑꯁꯤꯒꯤ 7ꯇ ꯊꯣꯛꯈꯤꯕ ꯀꯨꯀꯤ ꯅꯥꯔꯀꯣ ꯇꯦꯔꯣꯔꯤꯁꯠꯁꯤꯡꯅ ꯄꯤꯛꯂꯤꯕ ꯑꯉꯥꯡ ꯑꯅꯤ ꯕꯣꯝ ꯀꯥꯞꯇꯨꯅ ꯍꯥꯠꯈꯤꯕ ꯑꯃꯗꯤ ꯃꯈꯥ ꯇꯥꯔꯛꯄꯗ CRPFꯅ ꯅꯣꯡꯃꯩꯅ ꯀꯥꯞꯄꯗ ꯂꯩꯈꯤꯗ꯭ꯔꯕ ꯃꯤꯑꯣꯏ ꯑꯍꯨꯝ ꯌꯥꯎꯅ ꯁꯤꯈꯤꯕ ꯑꯗꯨꯒꯤ ꯃꯥꯌꯣꯛꯇ ꯌꯥꯅꯤꯡꯗꯕ ꯐꯣꯡꯗꯣꯛꯇꯨꯅ ꯑꯆꯥꯟꯕꯤꯒꯩ ꯃꯌꯥꯏ ꯂꯩꯀꯥꯏ ꯂꯥꯏꯁ꯭ꯔꯝ ꯂꯝꯄꯥꯛꯇ ꯋꯥꯀꯠ ꯃꯤꯐꯝ ꯑꯃ ꯄꯥꯡꯊꯣꯛꯈ꯭ꯔꯦ꯫ ꯋꯥꯀꯠ ꯃꯤꯐꯝ ꯑꯗꯨꯗ ꯑꯆꯥꯟꯕꯤꯒꯩ ꯃꯌꯥꯏ ꯂꯩꯀꯥꯏꯗ ꯂꯩꯕ ꯅꯨꯄꯤ 200ꯔꯣꯝꯅ ꯁꯔꯨꯛ ꯌꯥꯗꯨꯅ ꯌꯥꯝꯅ ꯃꯥꯏ ꯄꯥꯛꯅ ꯄꯥꯡꯊꯣꯛꯈꯤ꯫ ꯋꯥꯀꯠ ꯃꯤꯐꯝ ꯑꯗꯨꯒꯤ ꯃꯇꯥꯡꯗ ꯄꯤꯁ ꯀꯃꯤꯇꯤ ꯑꯆꯥꯟꯕꯤꯒꯩꯒꯤ ꯀꯟꯚꯦꯅꯔ ꯁꯧꯕꯥꯝ ꯁꯅꯥꯇꯣꯝꯕꯤꯅ ꯑꯁꯤꯒꯨꯝꯕ ꯊꯧꯗꯣꯛ ꯑꯁꯤ ꯍꯟꯗꯛꯇ ꯅꯠꯇꯦ, ꯃꯃꯥꯡꯗꯁꯨ ꯀꯌꯥꯔꯛ ꯍꯟꯅ ꯊꯣꯛꯈꯤꯕ ꯂꯩꯈ꯭ꯔꯦ꯫ ꯃꯔꯝ ꯑꯗꯨꯅ ꯃꯃꯥ ꯑꯃ ꯑꯣꯏꯅ ꯇꯨꯝꯐꯝ ꯆꯥꯐꯝ ꯈꯪꯗ꯭ꯔꯦ꯫ ꯃꯔꯝ ꯑꯗꯨꯅ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯇꯅꯕ ꯋꯥꯀꯠꯐꯝ ꯑꯁꯤ ꯂꯩꯉꯥꯛꯇ ꯅꯠꯇꯅ ꯇꯥꯏꯅꯐꯝ ꯂꯩꯇꯕꯅꯤꯅ ꯂꯩꯉꯥꯛꯇ ꯄꯦꯟꯗꯕ ꯐꯣꯡꯗꯣꯛꯆꯕꯅꯤ꯫ ꯀꯨꯀꯤ MLA 10 ꯑꯗꯨꯕꯨꯗꯤ ꯁꯥꯍꯤꯡ ꯆꯥꯕ ꯑꯣꯏꯅ ꯂꯩꯈ꯭ꯔꯁꯅꯨ, ꯑꯗꯨꯕꯨ ꯂꯩꯍꯧꯔꯤꯕ ꯃꯈꯣꯏ 50 ꯑꯗꯨꯗꯒꯤ ꯃꯤꯇꯩ MLA 30 ꯑꯗꯨꯅ ꯆꯞ ꯃꯥꯟꯅꯅ ꯂꯦꯞꯃꯤꯟꯅꯔꯒ ꯑꯩꯒꯤ ꯑꯩꯒꯤ ꯑꯣꯏꯕ ꯋꯥꯈꯜꯂꯣꯟ ꯑꯗꯨ ꯊꯥꯗꯣꯛꯅꯔꯒ ꯃꯈꯣꯏꯅ ꯂꯩꯉꯥꯛ ꯁꯦꯝꯅꯕ ꯍꯣꯠꯅꯕꯗ ꯗꯦꯜꯂꯤꯗ ꯄꯨꯂꯞ ꯆꯠꯇꯨꯅ ꯃꯈꯣꯡ ꯀꯣꯜꯂꯨꯕ ꯑꯗꯨꯒꯨꯝ ꯑꯃꯨꯛꯇꯪ ꯆꯠꯇꯨꯅ ꯂꯝꯗꯝ ꯑꯁꯤꯗ ꯃꯤꯆꯝ ꯃꯤꯌꯥꯝ ꯑꯃ ꯁꯤꯔꯤꯕ ꯑꯁꯤ ꯀꯟꯅꯅꯕ ꯑꯃꯨꯛꯇꯪ ꯍꯣꯠꯅꯕꯤꯌꯨ ꯍꯥꯏꯔꯤ꯫ ꯑꯩꯈꯣꯏꯒꯤ ꯃꯤꯍꯨꯠꯅꯤ ꯍꯥꯏꯗꯨꯅ ꯊꯥꯗꯣꯛꯈꯤꯕ ꯃꯈꯣꯏ 60 ꯑꯗꯣ, 10 ꯑꯗꯨꯃꯗꯤ ꯍꯣꯏ, ꯍꯨꯏ ꯑꯣꯏꯒꯦꯔꯥ, ꯅꯠꯇ꯭ꯔꯒꯅ ꯃꯈꯣꯏ ꯃꯤꯅꯥꯏ ꯑꯣꯏꯅ ꯂꯩꯒꯦ ꯂꯩꯖꯁꯅꯨ, ꯃꯈꯣꯏ 10ꯗꯨꯃꯗꯤ ꯑꯩꯈꯣꯏ ꯊꯥꯔꯣꯏꯁꯤ꯫ ꯂꯩꯍꯧꯔꯤꯕ ꯑꯩꯈꯣꯏꯒꯤ 50ꯗꯣ, ꯑꯗꯨꯗꯒꯤ ꯃꯈꯣꯏ 30 ꯈꯛꯇꯪ ꯆꯝꯅ ꯑꯃꯨꯛꯇꯪꯗꯤ ꯆꯨꯝꯅ ꯑꯃꯨꯛꯇꯪ ꯂꯦꯞꯄꯤꯔꯒ ꯏꯃꯥ ꯂꯩꯕꯥꯛꯁꯤ ꯀꯟꯅꯅꯕ, ꯑꯩꯈꯣꯏꯒꯤ ꯏꯄꯨꯔꯨꯕꯁꯦ ꯃꯥꯡꯈꯤꯗꯣꯔꯦ, ꯀꯃꯥꯏꯅ ꯀꯟꯁꯤꯒꯦ ꯍꯥꯏꯕ ꯋꯥꯈꯜꯂꯣꯟꯗꯣ ꯅꯍꯥꯟ ꯃꯈꯩ ꯃꯈꯣꯏ ꯐꯅꯌꯥꯝ ꯇꯨꯝꯗꯨꯅ ꯂꯩꯔꯒꯁꯨ, ꯑꯩꯒꯤ ꯏꯔꯩꯕꯥꯛꯁꯤꯗ ꯑꯩꯅ ꯍꯧꯖꯤꯛ ꯍꯧꯖꯤꯛ ꯄꯥꯜꯂꯤꯉꯩꯁꯤꯗ ꯂꯩꯔꯤꯕ ꯃꯇꯝ ꯈꯖꯤꯛꯈꯪꯁꯤꯗ ꯀꯔꯤꯅꯣ ꯑꯩꯈꯣꯏꯅ ꯇꯧꯕ ꯌꯥꯕ ꯈꯔ ꯇꯧꯍꯧꯒꯦ ꯍꯥꯏꯕ ꯋꯥꯈꯜꯂꯣꯟꯗꯣ ꯑꯊꯨꯕ ꯃꯇꯝꯗ ꯄꯨꯊꯣꯛꯄꯤꯔꯣ꯫ ꯑꯗꯨꯒꯤ ꯃꯇꯨꯡ ꯏꯜꯂꯒ ꯏꯄꯥꯅ ꯆꯠꯄ ꯂꯝꯕꯤꯗ, ꯏꯃꯥꯅ ꯆꯠꯄ ꯂꯝꯕꯤꯗ ꯆꯠꯄꯒꯨꯝ ꯑꯩꯈꯣꯏꯒꯤ ꯑꯆꯥ ꯃꯤꯒꯩꯗ ꯅꯠꯇꯦ, ꯂꯝꯗꯝ ꯑꯁꯤꯒꯤ ꯂꯩꯔꯤꯕ ꯃꯃꯥ ꯃꯇꯣꯟ ꯑꯣꯏꯔꯤꯕ ꯑꯩꯈꯣꯏ ꯈ꯭ꯋꯥꯏꯒꯤꯕꯨꯁꯨ ꯃꯈꯣꯏꯅ ꯑꯆꯨꯝꯕ ꯂꯝꯕꯤꯗ ꯆꯠꯂꯗꯤ ꯑꯩꯈꯣꯏꯁꯨ ꯐꯣꯡꯅ ꯏꯟꯕꯤꯒꯦ꯫ ꯑꯩꯒꯤ ꯄ꯭ꯔꯖꯥ ꯁꯣꯛꯑꯦ, ꯑꯩꯒꯤ ꯅꯨꯄꯤꯗꯤ ꯁꯣꯛꯇꯦ, ꯑꯩꯗꯤ ꯑꯉꯥꯡꯗꯤ ꯁꯣꯛꯇꯦ ꯍꯥꯏꯗꯅ ꯃꯈꯣꯏꯅ ꯁꯨꯝ ꯇꯨꯝꯗꯨꯅ ꯂꯩꯕꯗꯣ ꯇꯧꯕꯤꯔꯅꯨ, ꯌꯥꯎꯍꯧꯕꯤꯔꯣ ꯍꯥꯏꯕ ꯋꯥꯈꯜꯂꯣꯟ ꯑꯁꯦ ꯑꯩꯈꯣꯏ ꯑꯆꯥ ꯃꯤꯒꯩ ꯃꯩꯔꯥ ꯄꯥꯏꯕꯤ ꯂꯨꯞꯀꯤ ꯃꯥꯏꯀꯩꯗꯒꯤ ꯊꯝꯖꯔꯤ꯫ ꯑꯔꯧ ꯑꯌꯧꯕꯤ ꯁꯛꯇꯤ ꯐꯨꯗꯣꯛꯑꯒ ꯃꯈꯣꯏꯒꯤ ꯁꯔꯀꯥꯔ ꯁꯦꯝꯕꯒꯤꯗꯃꯛꯇ ꯆꯦꯟꯕꯗ ꯐꯨꯗꯣꯛꯈꯤꯕ ꯊꯧꯅꯥꯗꯣ, ꯑꯗꯨꯃꯥꯏꯅ ꯉꯁꯤꯒꯤ ꯂꯩꯕꯥꯛ ꯑꯁꯦ ꯀꯟꯅꯅꯕ ꯍꯣꯠꯅꯕꯗꯁꯨ ꯃꯁꯤꯒꯤ ꯊꯧꯗꯥꯡ ꯑꯗꯨ ꯄꯨꯊꯣꯛꯄꯒꯤ ꯃꯇꯝ ꯑꯣꯏꯔꯦ꯫ ꯍꯨꯏꯗ꯭ꯔꯣꯝ ꯑꯄꯨꯟꯕ ꯃꯩꯔꯥ ꯄꯥꯏꯕꯤꯅ ꯁꯤꯟꯗꯨꯅ ꯇ꯭ꯔꯣꯡꯂꯥꯎꯕꯤ ꯊꯧꯗꯣꯛ ꯌꯥꯅꯤꯡꯗꯕ ꯐꯣꯡꯗꯣꯛꯇꯨꯅ ꯃꯩꯔꯥ ꯈꯣꯡꯆꯠ ꯆꯠꯈ꯭ꯔꯦ꯫ ꯈꯣꯡꯆꯠ ꯑꯗꯨꯒ ꯃꯔꯤ ꯂꯩꯅꯅ ꯃꯩꯔꯥ ꯄꯥꯏꯕꯤꯒꯤ ꯄ꯭ꯔꯁꯤꯗꯦꯟꯠ ꯍꯨꯏꯗ꯭ꯔꯣꯝ ꯔꯣꯃꯥꯅ ꯃꯃꯥꯒ ꯇꯨꯃꯤꯟꯅꯔꯤꯕ ꯑꯉꯥꯡ ꯑꯅꯤ ꯕꯣꯝ ꯀꯥꯞꯁꯤꯟꯗꯨꯅ ꯍꯥꯠꯈꯤꯕ ꯊꯧꯑꯣꯡ ꯃꯤꯑꯣꯏꯕꯒꯤ ꯂꯤꯆꯠ ꯅꯠꯇꯦ, ꯁꯥꯗꯒꯤꯁꯨ ꯍꯦꯟꯅ ꯇꯝꯊꯤꯕ ꯂꯤꯆꯠ ꯆꯠꯂꯤꯕ ꯃꯤꯑꯣꯏꯁꯤꯡ ꯐꯥꯔꯒ ꯃꯔꯥꯜ ꯃꯇꯤꯛ ꯆꯥꯅ ꯆꯩꯔꯥꯛ ꯄꯤꯌꯨ ꯍꯥꯏꯈꯤ꯫ ꯁꯤꯒꯨꯝꯂꯕ ꯀꯥ ꯍꯦꯜꯂꯕ ꯀꯨꯀꯤ ꯂꯝꯍꯦꯟ ꯇꯨꯍꯦꯟꯕꯁꯤꯡꯒꯤ ꯊꯧꯑꯣꯡꯁꯤ ꯑꯩꯈꯣꯏ ꯌꯥꯅꯤꯡꯗꯦ ꯍꯥꯏꯗꯨꯅ ꯂꯩꯈꯤꯗ꯭ꯔꯕ ꯏꯆꯥꯁꯤꯡ ꯑꯃꯗꯤ ꯁꯣꯛꯇꯨꯅ ꯂꯩꯔꯤꯕ ꯃꯐꯝ ꯈꯪꯗ꯭ꯔꯤꯕ ꯃꯃꯥꯁꯤꯡ, ꯃꯃꯥꯗꯨꯕꯨ ꯐꯒꯠꯂꯛꯄ ꯑꯣꯏꯁꯅꯨ ꯑꯃꯗꯤ ꯂꯩꯈꯤꯗ꯭ꯔꯕ ꯊꯋꯥꯏ, ꯄꯤꯛꯂꯤꯕ ꯊꯋꯥꯏ ꯑꯅꯤꯗꯨꯕꯨ ꯃꯄꯨꯒꯤ ꯂꯩꯀꯣꯜꯗ ꯏꯪꯅ ꯆꯤꯛꯅ ꯂꯩꯅꯕꯒꯤꯗꯃꯛꯇ ꯑꯩꯈꯣꯏꯅ ꯀꯦꯟꯗꯜ ꯂꯥꯏꯠ ꯀꯠꯆꯗꯅ, ꯑꯗꯨꯒ ꯃꯩꯅꯝꯒꯤ ꯔꯦꯂꯤ ꯆꯠꯇꯅ ꯄꯦꯟꯗꯕ ꯑꯁꯤ ꯉꯁꯤ ꯐꯣꯡꯗꯣꯛꯆꯔꯤꯕꯅꯤ꯫ ꯄꯧꯔꯥꯕꯤ ꯂꯝꯖꯤꯡ ꯅꯨꯄꯤ ꯂꯨꯞꯅ ꯁꯤꯟꯗꯨꯅ ꯇ꯭ꯔꯣꯡꯂꯥꯎꯕꯤ ꯑꯋꯥꯡ ꯂꯩꯀꯥꯏꯒꯤ ꯊꯧꯗꯣꯛ ꯌꯥꯅꯤꯡꯗꯕ ꯐꯣꯡꯗꯣꯛꯇꯨꯅ ꯄꯧꯔꯥꯕꯤꯒꯤ ꯑꯀꯣꯏꯕꯗ ꯃꯩꯔꯥ ꯈꯣꯡꯆꯠ ꯆꯠꯈ꯭ꯔꯦ꯫ ꯋꯥꯀꯠ ꯈꯣꯡꯆꯠꯇ ꯁꯔꯨꯛ ꯌꯥꯈꯤꯕꯁꯤꯡꯅ ꯀꯨꯀꯤ ꯅꯥꯔꯀꯣ ꯇꯦꯔꯣꯔꯤꯁꯠꯁꯤꯡꯅ ꯑꯉꯥꯡ ꯍꯥꯠꯄ ꯌꯥꯅꯤꯡꯗꯦ, ꯃꯤꯆꯝ ꯉꯥꯛꯄ ꯉꯝꯗꯕ CM ꯑꯃꯗꯤ ꯍꯣꯝ ꯃꯤꯅꯤꯁꯇꯔ ꯐꯝ ꯊꯥꯗꯣꯛꯎ, ꯃꯔꯥꯜ ꯂꯩꯕꯁꯤꯡ ꯑꯊꯨꯕꯗ ꯐꯥꯔꯒ ꯆꯩꯔꯥꯛ ꯄꯤꯌꯨ, ꯀꯨꯀꯤ ꯅꯥꯔꯀꯣ ꯇꯦꯔꯣꯔꯤꯁꯠꯁꯤꯡꯒꯤ ꯃꯊꯛꯇ ꯃꯤꯂꯤꯇꯔꯤ ꯀ꯭ꯔꯦꯛꯗꯥꯎꯟ ꯆꯠꯊꯧ ꯍꯥꯏꯕꯅꯆꯤꯡꯕ ꯈꯣꯜꯂꯥꯎꯁꯤꯡ ꯂꯥꯎꯈꯤ꯫ ꯈꯣꯡꯆꯠ ꯑꯗꯨꯗ ꯁꯔꯨꯛ ꯌꯥꯈꯤꯕꯁꯤꯡꯒꯤ ꯃꯥꯏꯀꯩꯗꯒꯤ ꯐꯣꯡꯗꯣꯔꯛꯄꯗ ꯃꯃꯥꯒꯤ ꯃꯊꯥꯅꯨꯡꯗ ꯂꯩꯕ ꯊꯥ 5ꯒꯤ ꯑꯉꯥꯡ ꯑꯃꯒ ꯆꯍꯤ 5ꯒꯤ ꯑꯉꯥꯡ ꯑꯃꯒ ꯕꯣꯝ ꯀꯥꯞꯁꯤꯟꯗꯨꯅ ꯍꯥꯠꯄ, ꯃꯃꯥꯕꯨꯅ ꯑꯔꯨꯕ ꯐꯤꯕꯝꯗ ꯂꯥꯏꯀꯠꯅꯗꯨꯅ ꯂꯩꯕꯒꯤ ꯄꯥꯎ ꯇꯥꯕꯗ ꯃꯃꯥ ꯄꯨꯝꯅꯃꯛ ꯃꯊꯥꯗ ꯂꯩꯔꯤꯕ ꯃꯆꯥꯁꯤꯡ ꯀꯔꯤ ꯅꯨꯃꯤꯠ ꯐꯥꯎꯕ ꯂꯩꯃꯤꯟꯅꯕ ꯐꯪꯒꯗꯧꯔꯤ ꯍꯥꯏꯕ ꯋꯥꯍꯪ ꯍꯪꯅꯔꯦ꯫ ꯑꯁꯤꯒꯨꯝꯕ ꯅꯨꯡꯉꯥꯏꯇꯕ ꯊꯧꯗꯣꯛ ꯑꯁꯤꯒꯤ ꯄꯥꯎ ꯇꯥꯕꯗ ꯅꯨꯡꯉꯥꯏꯇꯕ ꯑꯃꯠꯇ ꯐꯥꯎꯕ ꯉꯝꯗꯕ ꯆꯤꯐ ꯃꯤꯅꯤꯁꯇꯔ ꯑꯃꯗꯤ ꯍꯣꯝ ꯃꯤꯅꯤꯁꯇꯔ ꯂꯩꯕꯒꯤ ꯀꯥꯟꯅꯕ ꯂꯩꯇ꯭ꯔꯦ ꯍꯥꯏꯕ ꯋꯥꯐꯝ ꯊꯝꯂꯛꯈꯤ꯫ ꯇ꯭ꯔꯣꯡꯂꯥꯎꯕꯤ ꯃꯤꯍꯥꯠ ꯌꯥꯅꯤꯡꯗꯦ, ꯃꯤꯆꯝ ꯍꯥꯠꯄ ꯌꯥꯅꯤꯡꯗꯦ, ꯁꯔꯀꯥꯔꯅ ꯃꯤꯍꯥꯠꯄꯁꯤꯡ ꯄꯨꯊꯣꯛꯄꯤꯌꯨ, Stop killing of innocent people, stop violence of Manipur, save Manipur integrity, we want peace ꯍꯥꯏꯕꯅꯆꯤꯡꯕ ꯗꯥꯕꯤ ꯀꯌꯥ ꯇꯧꯗꯨꯅ ꯉꯁꯤ ꯋꯥꯉꯨ ꯂꯥꯏꯐꯝ ꯆꯤꯊꯦꯛ ꯂꯩꯀꯥꯏ ꯃꯜꯇꯤꯄꯔꯄꯁ ꯍꯣꯜꯗ ꯋꯥꯉꯨꯒꯤ ꯃꯤꯌꯥꯝꯅ ꯇ꯭ꯔꯣꯡꯂꯥꯎꯕꯤ ꯊꯧꯗꯣꯛꯄꯨ ꯌꯥꯅꯤꯡꯗꯕ ꯐꯣꯡꯗꯣꯛꯇꯨꯅ ꯈꯣꯡꯖꯪ ꯆꯪꯁꯤꯟꯈ꯭ꯔꯦ꯫ ꯋꯥꯉꯨ ꯂꯥꯏꯐꯝ ꯄꯅꯥꯗ ꯂꯩꯕ ꯋꯥꯉꯨ ꯂꯥꯏꯐꯝ ꯑꯄꯨꯟꯕ ꯃꯩꯔꯥ ꯄꯥꯏꯕꯤ ꯂꯨꯞ ꯑꯃꯗꯤ ꯀ꯭ꯂꯕꯁꯤꯡꯒꯤ ꯄꯨꯟꯅ ꯈꯨꯠꯁꯝꯅꯔꯒ ꯆꯠꯊꯈꯤꯕ ꯋꯥꯀꯠ ꯈꯣꯡꯆꯠ ꯑꯗꯨꯗ ꯁꯔꯨꯛ ꯌꯥꯈꯤꯕꯤ ꯀ꯭ꯂꯕꯀꯤ ꯁꯦꯀ꯭ꯔꯦꯇꯔꯤ ꯑꯃꯥꯎ ꯑꯉꯧꯁꯅꯥꯅ ꯀꯨꯀꯤ ꯇꯦꯔꯣꯔꯤꯁꯠꯁꯤꯡꯅ ꯕꯣꯝ ꯀꯥꯞꯁꯤꯟꯗꯨꯅ ꯑꯉꯥꯡ ꯑꯅꯤ ꯌꯥꯝꯅ ꯇꯝꯊꯤꯅ ꯍꯥꯠꯈꯤꯕ ꯑꯗꯨ ꯋꯥꯉꯨꯒꯤ ꯃꯤꯌꯥꯝꯅ ꯌꯥꯝꯅ ꯀꯟꯅ ꯀꯟꯗꯦꯝ ꯇꯧꯏ꯫ ꯂꯩꯉꯥꯛꯅ ꯑꯊꯨꯕ ꯃꯇꯝꯗ ꯊꯧꯗꯣꯛꯇꯨꯗ ꯆꯦꯟꯅꯕꯁꯤꯡ ꯐꯥꯗꯨꯅ ꯂꯣꯒꯤ ꯑꯣꯏꯕ ꯆꯩꯔꯥꯛ ꯄꯤꯒꯗꯕꯅꯤ ꯍꯥꯏꯈꯤ꯫ ꯑꯩꯈꯣꯏꯒꯤ ꯂꯟ-ꯊꯨꯝ, ꯑꯩꯈꯣꯏꯒꯤ ꯄꯨꯟꯁꯤ, ꯃꯅꯤꯄꯨꯔꯒꯤ ꯉꯝꯈꯩ ꯑꯃꯗꯤ ꯑꯩꯈꯣꯏꯒꯤ ꯑꯄꯨꯟꯕꯒꯤ ꯁꯛꯇꯝ ꯉꯥꯛꯄ ꯑꯃꯗꯤ ꯀꯟꯕ ꯉꯝꯅꯕ ꯍꯣꯠꯅꯕꯒꯤ ꯃꯍꯨꯠꯇ ꯅꯈꯣꯏꯒꯤ ꯀꯥꯟꯅꯅꯅꯕ ꯑꯃꯗꯤ ꯔꯥꯖꯅꯤꯇꯤꯒꯤ ꯈꯦꯠꯅꯕ ꯊꯝꯕꯒꯤ ꯃꯇꯝ ꯅꯠꯇꯦ꯫ ꯑꯃꯠꯇ ꯑꯣꯏꯅ ꯄꯨꯟꯁꯤꯟꯗꯨꯅ ꯑꯄꯨꯟꯕꯒꯤ ꯁꯛꯇꯝ ꯎꯠꯄꯤꯌꯨ ꯍꯥꯏꯅ ꯀꯩꯅꯧ ꯑꯄꯨꯟꯕ ꯃꯩꯔꯥ ꯄꯥꯏꯕꯤ ꯂꯨꯞꯀꯤ ꯁꯦꯀ꯭ꯔꯦꯇꯔꯤ ꯈꯥꯉꯦꯝꯕꯝ ꯆꯅꯨ ꯂꯩꯃꯇꯣꯝꯕꯤꯅ ꯍꯥꯏꯈ꯭ꯔꯦ꯫ ꯇ꯭ꯔꯣꯡꯂꯥꯎꯕꯤꯗ ꯄꯤꯛꯂꯤꯕ ꯑꯉꯥꯡ ꯑꯅꯤꯕꯨ ꯃꯃꯥꯒꯤ ꯃꯊꯥꯗꯒꯤ ꯀꯨꯀꯤ ꯅꯥꯔꯀꯣ ꯇꯦꯔꯣꯔꯤꯁꯠꯁꯤꯡꯅ ꯕꯣꯝ ꯀꯥꯞꯁꯤꯟꯗꯨꯅ ꯇꯝꯊꯤꯅ ꯍꯥꯠꯈꯤꯕ ꯑꯃꯗꯤ ꯃꯗꯨꯕꯨ ꯌꯥꯅꯤꯡꯗꯦ ꯍꯥꯏꯗꯨꯅ ꯈꯣꯡꯖꯪ ꯆꯪꯁꯤꯟꯕꯗ ꯂꯩꯈꯤꯗ꯭ꯔꯕꯁꯤꯡ ꯃꯤꯌꯥꯝꯅ ꯈꯨꯠꯇ ꯀꯦꯟꯗꯜ ꯄꯥꯏꯗꯨꯅ ꯃꯤꯅꯠ 2 ꯂꯦꯞꯇꯨꯅ ꯑꯋꯥꯕ ꯐꯣꯡꯗꯣꯛꯈꯤ꯫ ꯑꯩꯈꯣꯏ ꯅꯣꯡꯃ ꯅꯣꯡꯃꯒꯤ ꯑꯃꯃꯝꯇ ꯑꯣꯏꯅ ꯇꯞꯅ ꯇꯞꯅ ꯁꯤꯔꯛꯀꯗꯧꯔꯕ, ꯈꯪꯍꯧꯗꯅ ꯑꯩꯒꯤ ꯌꯦꯅꯈꯥꯃꯛꯇꯗ ꯂꯥꯛꯂꯒ ꯑꯩꯒꯤ ꯐꯃꯨꯡꯗ ꯇꯨꯝꯗꯅ ꯂꯩꯖꯔꯤꯕ ꯏꯃꯨꯡꯗ ꯐꯥꯎꯕꯗ ꯕꯣꯝ ꯀꯥꯞꯁꯤꯜꯂꯛꯄꯒꯤ ꯐꯤꯕꯝꯁꯦ ꯂꯩꯔꯕꯗ ꯑꯩꯈꯣꯏ ꯀꯔꯤ ꯇꯧꯒꯅꯤ? ꯂꯩꯉꯥꯛ ꯃꯄꯨ ꯑꯣꯏꯕꯤꯔꯤꯕꯁꯤꯡ, ꯍꯥꯏꯖꯅꯤꯡꯂꯤꯕꯗꯤ, ꯑꯇꯣꯞꯄ ꯑꯣꯄꯣꯖꯤꯁꯟꯗ ꯂꯩꯕꯤꯔꯤꯕꯁꯤꯡ ꯑꯃꯅ ꯑꯃꯕꯨ ꯍꯨꯟꯅꯕꯒꯤ ꯃꯇꯝ ꯑꯗꯣ ꯍꯦꯟꯈ꯭ꯔꯦ꯫ ꯍꯧꯖꯤꯛꯇꯤ ꯑꯩꯈꯣꯏ ꯄꯨꯟꯁꯤꯟꯃꯤꯟꯅꯔꯒ ꯀꯔꯤ ꯇꯧꯁꯤꯒꯦ ꯍꯥꯏꯕꯗꯣ ꯄꯨꯟꯅ ꯑꯃꯨꯛꯇꯪ ꯈꯟꯅꯕꯒꯤ ꯇꯥꯟꯖꯥ ꯑꯗꯣ ꯌꯥꯝꯅ ꯊꯦꯡꯃꯟꯈ꯭ꯔꯦ꯫ ꯑꯩꯈꯣꯏ ꯋꯥꯈꯜ ꯈꯟꯊꯃꯤꯟꯅꯔꯁꯤ꯫ ꯑꯩꯈꯣꯏ ꯃꯇꯝ ꯄꯨꯝꯕꯗ ꯃꯤꯅ ꯏꯟꯁꯤꯜꯂꯒ ꯍꯨꯏꯔꯣꯏ ꯑꯣꯏꯅ ꯂꯩꯃꯤꯟꯅꯔꯒꯨꯝꯁꯤ ꯍꯥꯏꯕꯁꯦ ꯇꯦꯟꯇꯛꯅ ꯊꯝꯖꯒꯦ꯫ ꯀꯨꯀꯤ ꯅꯥꯔꯀꯣ ꯇꯦꯔꯣꯔꯤꯁꯠꯁꯤꯡꯅ ꯄꯤꯛꯂꯤꯕ ꯑꯉꯥꯡ ꯑꯅꯤꯕꯨ ꯕꯣꯝ ꯀꯥꯞꯁꯤꯟꯗꯨꯅ ꯍꯥꯠꯈꯤꯕ ꯑꯃꯗꯤ ꯈꯨꯠꯂꯥꯏ ꯌꯥꯎꯖꯗꯕ ꯚꯤꯂꯦꯖ ꯚꯣꯂꯟꯇꯤꯌꯔ ꯑꯍꯨꯝꯕꯨ ꯁꯦꯀ꯭ꯌꯨꯔꯤꯇꯤ ꯐꯣꯔꯁꯅ ꯅꯣꯡꯃꯩꯅ ꯀꯥꯞꯇꯨꯅ ꯍꯥꯠꯈꯤꯕ ꯊꯧꯗꯣꯛꯄꯨ ꯄꯦꯟꯗꯕ ꯐꯣꯡꯗꯣꯛꯄꯒ ꯂꯣꯏꯅꯅ ꯂꯩꯈꯤꯗ꯭ꯔꯕꯁꯤꯡꯒꯤ ꯃꯐꯝꯗ ꯑꯋꯥꯕ ꯐꯣꯡꯗꯣꯛꯂꯗꯨꯅ ꯊꯧꯕꯥꯜ ꯀꯩꯊꯦꯜ ꯅꯦꯁꯅꯦꯜ ꯍꯥꯏꯋꯦ 102ꯗ ꯀꯦꯟꯗꯜ ꯂꯥꯏꯇꯤꯡꯒꯤ ꯊꯧꯔꯝ ꯄꯥꯡꯊꯣꯛꯈ꯭ꯔꯦ꯫ ꯊꯧꯕꯥꯜ ꯑꯄꯨꯟꯕ ꯂꯨꯞ ꯇꯥꯜꯅ ꯁꯤꯟꯗꯨꯅ ꯄꯥꯡꯊꯣꯛꯈꯤꯕ ꯀꯦꯟꯗꯜ ꯂꯥꯏꯇꯤꯡꯒꯤ ꯊꯧꯔꯝ ꯑꯗꯨꯗ ꯊꯧꯕꯥꯜ ꯄ꯭ꯔꯣꯄꯔꯗ ꯂꯩꯔꯤꯕ ꯏꯃꯥ ꯏꯕꯦꯜ, ꯅꯍꯥ ꯑꯍꯜ ꯀꯌꯥꯅ ꯁꯔꯨꯛ ꯌꯥꯈꯤ ꯑꯃꯗꯤ ꯃꯤꯌꯥꯝꯅ ꯃꯤꯅꯠ 1 ꯇꯨꯃꯤꯟꯅ ꯂꯦꯞꯇꯨꯅ ꯑꯋꯥꯕ ꯐꯣꯡꯗꯣꯛꯄꯒ ꯂꯣꯏꯅꯅ ꯑꯉꯥꯡ ꯃꯤꯆꯝ ꯍꯥꯠꯄ ꯌꯥꯅꯤꯡꯗꯦ, ꯀꯨꯀꯤ ꯇꯦꯔꯣꯔꯤꯁꯠꯁꯤꯡ ꯃꯔꯨ ꯐꯪꯅ ꯃꯨꯊꯠꯂꯨ ꯍꯥꯏꯅ ꯂꯥꯎꯈꯤ꯫ ꯂꯩꯉꯥꯛ ꯑꯁꯤꯅ ꯍꯥꯏꯔꯤꯕ ꯖꯒꯥ ꯑꯗꯨꯗ ꯑꯩꯈꯣꯏ ꯀꯣꯝꯕꯤꯡ ꯑꯣꯄꯔꯦꯁꯟ ꯆꯠꯊꯗꯨꯅ ꯑꯗꯨꯒꯨꯝꯕ ꯃꯤꯍꯥꯠꯄ, ꯃꯤꯅꯨꯡꯁꯤ ꯑꯃꯠꯇ ꯌꯥꯎꯗ꯭ꯔꯕ ꯀꯨꯀꯤ ꯃꯤꯂꯤꯇꯦꯟꯠꯁꯤꯡꯗꯣ ꯃꯔꯨ ꯐꯪꯅ ꯃꯨꯊꯠꯄ ꯌꯥꯔꯕꯅꯦꯕ꯫ ꯑꯗꯨꯕꯨ ꯄ꯭ꯔꯖꯥꯁꯤꯡꯒꯤꯗ ꯉꯥꯏꯍꯥꯛ ꯂꯩꯔꯒ ꯑꯃ ꯍꯥꯏ, ꯉꯥꯏꯍꯥꯛ ꯂꯩꯔꯒ ꯑꯃ ꯍꯥꯏ, ꯊꯩꯗꯨꯅ ꯏꯔꯥꯡ ꯑꯁꯦ ꯊꯩꯅꯕ ꯇꯧꯔꯤꯕ ꯃꯁꯦ ꯄꯥꯜꯂꯤꯕ ꯒꯚꯔꯟꯃꯦꯟꯠ ꯑꯁꯦ ꯇꯣꯇꯦꯂꯤ ꯐꯦꯜ ꯑꯣꯏꯔꯦ꯫ ꯃꯔꯝ ꯑꯗꯨꯅ ꯆꯤꯐ ꯃꯤꯅꯤꯁꯇꯔ ꯑꯃꯗꯤ ꯍꯣꯝ ꯃꯤꯅꯤꯁꯇꯔ ꯃꯣꯔꯦꯜ ꯒ꯭ꯔꯥꯎꯟꯗ ꯔꯤꯖꯥꯏꯟ ꯇꯧꯐꯝ ꯊꯣꯛꯑꯦ ꯍꯥꯏꯕꯁꯦ ꯊꯧꯕꯥꯜ ꯑꯄꯨꯟꯕ ꯂꯨꯞ ꯇꯥꯜꯒꯤ ꯃꯥꯏꯀꯩꯗꯒꯤ ꯑꯩꯈꯣꯏ ꯑꯍꯥꯟꯕ ꯄꯣꯏꯟꯠꯅꯦꯕ꯫ ꯌꯥꯝꯅ ꯉꯛꯏꯕꯁꯦ, ꯊꯧꯗꯣꯛ ꯑꯃ ꯍꯦꯛ ꯊꯣꯛꯄꯒ NIAꯗ ꯁꯤꯟꯅꯔꯦ꯫ ꯊꯧꯗꯣꯛ ꯈꯨꯗꯤꯡꯃꯛ NIAꯗ ꯁꯤꯟꯅꯒꯗꯕ ꯑꯣꯏꯔꯒꯗꯤ ꯃꯅꯤꯄꯨꯔꯗ ꯂꯩꯕ ꯁ꯭ꯇꯦꯠ ꯐꯣꯔꯁꯁꯤꯡꯁꯦ ꯃꯨꯊꯠꯄꯤꯔꯣ, ꯃꯅꯤꯄꯨꯔꯗ NIAꯒꯤ ꯑꯣꯐꯤꯁ ꯑꯣꯏꯅ ꯆꯥꯎꯅ ꯍꯥꯡꯕꯤꯔꯣ ꯍꯥꯏꯗꯅ ꯑꯩꯈꯣꯏ ꯁꯤꯃꯁꯨ ꯍꯥꯏꯖꯅꯤꯡꯉꯦꯕ꯫ ꯀꯔꯤꯒꯨꯝꯕ ꯏꯔꯥꯡ ꯑꯃ ꯊꯣꯛꯄ ꯃꯇꯝꯗ ꯆꯨꯔꯆꯥꯟꯄꯨꯔꯗ ꯊꯣꯛꯑꯒꯅ ꯀꯨꯀꯤꯁꯤꯡ ꯑꯗꯨꯅ ꯁꯦꯟꯇ꯭ꯔꯦꯜ ꯐꯣꯔꯁꯁꯤꯡꯒꯤ ꯒꯥꯔꯤ ꯀꯥꯎꯕ, ꯒꯥꯔꯤ ꯃꯊꯛꯇ ꯀꯥꯕ ꯑꯩꯈꯣꯏ ꯃꯌꯥꯝ ꯂꯣꯏꯅ ꯎꯔꯕ ꯉꯥꯛꯇꯅꯦꯕ꯫ ꯁꯤꯗꯩꯁꯤꯗꯅ ꯁꯦꯟꯇ꯭ꯔꯦꯜ ꯐꯣꯔꯁꯁꯤꯡꯁꯦ ꯇꯨꯃꯤꯟꯅ ꯌꯦꯡꯗꯨꯅ ꯂꯩꯕ, ꯑꯗꯨꯒ ꯇꯝꯄꯥꯛꯇ ꯃꯩꯇꯩꯅ ꯈꯤꯇꯪ ꯄꯦꯟꯗꯕꯗꯒꯤ ꯑꯗꯨꯒꯨꯝꯕ ꯏꯆꯥꯗꯣ ꯁꯤꯔꯕꯅꯤꯅꯅꯦ, ꯑꯩꯈꯣꯏ ꯄꯦꯟꯗꯕꯗꯒꯤ ꯏꯍꯧ ꯍꯧꯕꯅꯦꯕꯀꯣ꯫ ꯑꯗꯨꯒꯨꯝꯕꯒꯤ ꯇꯥꯟꯖꯥꯗꯨꯗꯅꯅꯦ, ꯃꯈꯣꯏꯅ ꯃꯣꯕ ꯀꯟꯇ꯭ꯔꯣꯜ ꯇꯧꯕꯗ ꯄꯕ꯭ꯂꯤꯛꯇ ꯕ꯭ꯂꯦꯡ ꯐꯥꯌꯔ ꯅꯠꯇꯕ, ꯄꯕ꯭ꯂꯤꯛꯇ ꯑꯣꯟꯁꯤꯟꯗꯨꯅ ꯅꯣꯡꯃꯩ ꯀꯥꯞꯄ, ꯃꯁꯤꯒꯤ ꯑꯩꯈꯣꯏꯅ ꯑꯣꯔꯗꯔꯁꯦ ꯁꯦꯟꯇꯔ ꯒꯚꯔꯟꯃꯦꯟꯠꯅ ꯄꯤꯔꯤꯕ꯭ꯔꯥ ꯅꯠꯇ꯭ꯔꯒ ꯁ꯭ꯇꯦꯠ ꯒꯚꯔꯟꯃꯦꯟꯠꯅ ꯄꯤꯔꯤꯕ꯭ꯔꯥ? ꯁꯦꯟꯇꯔꯅ ꯃꯩꯇꯩ ꯑꯁꯦ ꯃꯔꯨ ꯐꯪꯅ ꯃꯨꯊꯠꯅꯕꯒꯤ ꯑꯩꯈꯣꯏ ꯖꯤꯅꯣꯁꯥꯏꯠ ꯑꯣꯏꯕ ꯄ꯭ꯂꯥꯟ ꯑꯃ ꯇꯧꯔꯕ꯭ꯔꯥ ꯍꯥꯏꯕꯁꯦ ꯑꯩꯈꯣꯏ ꯊꯧꯕꯥꯜ ꯑꯄꯨꯟꯕ ꯂꯨꯞ ꯇꯥꯜꯅ ꯌꯥꯝꯅ ꯍꯛꯆꯤꯟꯅ ꯂꯧꯏ꯫ ꯀꯨꯀꯤ ꯅꯥꯔꯀꯣ ꯇꯦꯔꯣꯔꯤꯁꯁꯤꯡꯅ ꯕꯣꯝ ꯀꯥꯞꯁꯤꯟꯗꯨꯅ ꯐꯃꯨꯡꯗ ꯇꯨꯝꯖꯔꯤꯕ ꯑꯉꯥꯡ ꯑꯅꯤꯕꯨ ꯍꯥꯠꯈꯤꯕ ꯑꯃꯗꯤ ꯃꯃꯥꯕꯨꯅ ꯁꯣꯛꯍꯟꯈꯤꯕꯒꯤ ꯊꯧꯑꯣꯡꯕꯨ ꯌꯥꯅꯤꯡꯗꯕ ꯐꯣꯡꯗꯣꯛꯄꯒ ꯂꯣꯏꯅꯅ ꯀꯥꯏꯔꯦꯝꯕꯤꯈꯣꯛ ꯁ꯭ꯇꯨꯗꯦꯟꯠꯁ ꯌꯨꯅꯤꯌꯟ ꯑꯦꯟ ꯀ꯭ꯂꯕꯅ ꯁꯤꯟꯗꯨꯅ ꯂꯩꯈꯤꯗ꯭ꯔꯕꯁꯤꯡꯅ ꯏꯪꯅ ꯆꯤꯛꯅ ꯂꯩꯔꯨꯅꯕ ꯀ꯭ꯂꯕ ꯑꯁꯤꯒꯤ ꯁꯪꯂꯦꯟꯗ ꯀꯦꯟꯗꯜ ꯊꯥꯟꯗꯨꯅ ꯊꯧꯅꯤꯈ꯭ꯔꯦ꯫ ꯀꯦꯟꯗꯜ ꯊꯥꯟꯗꯨꯅ ꯊꯧꯅꯤꯕ ꯑꯗꯨꯗ ꯀꯨꯀꯤ ꯅꯥꯔꯀꯣ ꯇꯦꯔꯣꯔꯤꯁꯁꯤꯡ ꯃꯔꯨ ꯐꯪꯅ ꯃꯨꯊꯠꯀꯗꯕꯅꯤ, ꯃꯅꯤꯄꯨꯔꯗ ꯊꯣꯛꯂꯤꯕ ꯏꯔꯥꯡ ꯏꯟꯗꯤꯌꯥ ꯒꯣꯚꯔꯟꯃꯦꯟꯠꯅ ꯂꯣꯏꯁꯤꯜꯂꯨ ꯑꯃꯗꯤ ꯑꯉꯥꯡ ꯍꯥꯠꯄ ꯃꯤꯍꯥꯠꯄ ꯃꯤꯌꯥꯝ ꯈꯪꯅ ꯆꯩꯔꯥꯛ ꯄꯤꯌꯨ ꯍꯥꯏꯕ ꯈꯣꯜꯂꯥꯎ ꯀꯌꯥꯁꯨ ꯂꯥꯎꯈꯤ꯫ ꯊꯧꯕꯥꯜ ꯑꯄꯨꯟꯕ ꯂꯨꯞ ꯇꯥꯜꯒꯤ ꯃꯤꯠꯌꯦꯡ ꯃꯈꯥꯗ ꯊꯧꯕꯥꯜ ꯑꯣꯀ꯭ꯔꯝ ꯌꯨꯊ ꯀ꯭ꯂꯕ ꯑꯃꯗꯤ ꯑꯣꯀ꯭ꯔꯝ ꯃꯩꯔꯥ ꯄꯥꯏꯕꯤꯅꯁꯨ ꯇ꯭ꯔꯣꯡꯂꯥꯎꯕꯤ ꯊꯧꯗꯣꯛꯇ ꯂꯩꯈꯤꯗꯕ ꯄꯤꯛꯂꯤꯕ ꯑꯉꯥꯡ ꯑꯅꯤ ꯑꯃꯗꯤ CRPFꯅ ꯅꯣꯡꯃꯩꯅ ꯀꯥꯞꯄꯗꯒꯤ ꯂꯩꯈꯤꯗ꯭ꯔꯕ ꯃꯤꯑꯣꯏ ꯑꯍꯨꯝꯒꯤ ꯃꯐꯝꯗ ꯏꯀꯥꯏ ꯈꯨꯝꯅꯕ ꯑꯃꯗꯤ ꯑꯋꯥꯕ ꯐꯣꯡꯗꯣꯛꯄ ꯑꯣꯏꯅ ꯉꯔꯥꯡ ꯊꯧꯕꯥꯜ ꯑꯣꯀ꯭ꯔꯝ ꯃꯄꯥꯟ ꯅꯦꯁꯅꯦꯜ ꯍꯥꯏꯋꯦ 102ꯗ ꯊꯣꯛꯇꯨꯅ ꯀꯦꯟꯗꯜ ꯂꯥꯏꯇꯤꯡꯒꯤ ꯊꯧꯔꯝ ꯄꯥꯡꯊꯣꯛꯈ꯭ꯔꯦ꯫ ꯃꯤꯌꯥꯝꯅ ꯑꯉꯥꯡ ꯍꯥꯠꯄ ꯌꯥꯅꯤꯡꯗꯦ, ꯃꯩꯇꯩ ꯍꯥꯠꯄ ꯂꯩꯉꯥꯛ ꯌꯥꯅꯤꯡꯗꯦ, ꯁꯦꯟꯇ꯭ꯔꯦꯜ ꯐꯣꯔꯁꯦꯁ ꯍꯟꯕꯤꯈ꯭ꯔꯣ, ꯅꯥꯔꯀꯣ ꯇꯦꯔꯣꯔꯤꯁ ꯃꯨꯊꯠꯂꯨ ꯍꯥꯏꯕ ꯈꯣꯜꯂꯥꯎ ꯀꯌꯥ ꯂꯥꯎꯕꯒ ꯂꯣꯏꯅꯅ ꯃꯤꯅꯤꯠ 1 ꯇꯨꯃꯤꯟꯅ ꯂꯦꯞꯇꯨꯅ ꯑꯋꯥꯕꯁꯨ ꯐꯣꯡꯗꯣꯛꯈꯤ꯫ ꯕꯤꯁꯅꯨꯄꯨꯔ ꯗꯤꯁꯇ꯭ꯔꯤꯛꯀꯤ ꯇ꯭ꯔꯣꯡꯂꯥꯎꯕꯤꯗ ꯇꯨꯝꯗꯨꯅ ꯂꯩꯔꯤꯕ ꯑꯉꯥꯡ ꯑꯅꯤ ꯀꯨꯀꯤ ꯅꯥꯔꯀꯣ ꯇꯦꯔꯣꯔꯤꯁꯁꯤꯡꯅ ꯕꯣꯝ ꯊꯥꯖꯤꯟꯗꯨꯅ ꯍꯥꯠꯇꯣꯛꯄꯤꯈꯤꯕ ꯑꯃꯗꯤ ꯃꯃꯥꯕꯨꯅ ꯇꯝꯊꯤꯅ ꯁꯣꯛꯍꯟꯈꯤꯕꯒ ꯂꯣꯏꯅꯅ ꯊꯧꯗꯣꯛ ꯑꯗꯨꯕꯨ ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡꯅ ꯀꯔꯤꯁꯨ ꯇꯧꯈꯤꯗꯦ ꯍꯥꯏꯗꯨꯅ ꯄꯦꯟꯗꯕ ꯈꯣꯡꯖꯪ ꯆꯪꯁꯤꯟꯕꯗ CRPFꯁꯤꯡꯅ ꯅꯣꯡꯃꯩꯅ ꯀꯥꯞꯄꯗ ꯂꯩꯈꯤꯗ꯭ꯔꯕꯒꯤ ꯃꯐꯝꯗ ꯋꯥꯡꯒꯣꯏ ꯑꯄꯨꯟꯕ ꯃꯤꯌꯥꯝꯅ ꯋꯥꯡꯒꯣꯏ ꯀꯩꯊꯦꯜꯗ ꯀꯦꯟꯗꯜ ꯂꯥꯏꯇꯤꯡ ꯑꯃꯗꯤ ꯍ꯭ꯌꯨꯃꯦꯟ ꯆꯦꯟ ꯁꯦꯝꯗꯨꯅ ꯃꯤꯅꯤꯠ 2 ꯇꯨꯃꯤꯟꯅ ꯂꯩꯗꯨꯅ ꯏꯪꯅ ꯆꯤꯛꯅ ꯂꯥꯏꯔꯝꯂꯦꯟꯗ ꯂꯩꯔꯨꯅꯅꯕ ꯊꯧꯅꯤꯈꯤꯕꯒ ꯂꯣꯏꯅꯅ ꯃꯅꯤꯄꯨꯔꯗꯒꯤ ꯁꯦꯟꯇ꯭ꯔꯦꯜ ꯐꯣꯔꯁ ꯂꯧꯊꯣꯛꯎ, ꯑꯉꯥꯡ ꯑꯅꯤ ꯍꯥꯠꯄ ꯌꯥꯅꯤꯡꯗꯦ, we want justice ꯍꯥꯏꯕ ꯈꯣꯜꯂꯥꯎ ꯂꯥꯎꯈꯤ꯫ YUDCꯒꯤ ꯄ꯭ꯔꯦꯁꯤꯗꯦꯟꯠ ꯂꯣꯡꯖꯝ ꯑꯆꯧꯕꯅ ꯐꯣꯡꯗꯣꯔꯛꯄꯗ, ꯃꯤꯁꯤ ꯑꯁꯤꯒꯤ ꯃꯇꯥꯡꯗ ꯀꯦꯕꯤꯅꯦꯠ ꯃꯤꯐꯝ ꯑꯃ ꯄꯥꯡꯊꯣꯛꯂꯒ ꯆꯤꯡꯒꯤ ꯃꯐꯝꯁꯤꯡꯗ ꯄꯥꯛ ꯁꯟꯅ ꯀꯣꯝꯕꯤꯡ ꯑꯣꯄꯔꯦꯁꯟ ꯆꯠꯊꯧ ꯍꯥꯏꯈꯤ꯫ ꯀꯦꯕꯤꯅꯦꯠ ꯃꯤꯐꯝ ꯐꯝꯃꯒ ꯋꯥꯔꯦꯞ ꯂꯧꯔꯀꯥꯟꯗ ꯑꯁꯤꯒꯨꯝꯕꯁꯤꯒꯤ ꯃꯥꯁꯤꯚ ꯀꯣꯝꯕꯤꯡ ꯑꯣꯄꯔꯦꯁꯟ ꯑꯃ ꯍꯤꯜ ꯑꯦꯔꯤꯌꯥꯗ ꯆꯠꯊꯕ ꯌꯥꯕꯁꯤ, ꯃꯁꯤꯕꯨ ꯆꯠꯊꯗꯅ ꯍꯧꯖꯤꯛ ꯐꯥꯎꯕ, ꯍꯥꯏꯕꯗꯤ ꯑꯁꯤꯒꯨꯝꯕꯁꯦ ꯑꯅꯛꯄ ꯃꯐꯝꯗꯒꯤ ꯀꯥꯞꯄ ꯃꯥꯟꯕ ꯃꯑꯣꯡꯗ ꯀꯥꯞꯄꯅꯤ ꯀꯥꯏꯅ ꯍꯥꯏꯗꯅ, ꯍꯥꯏꯕꯗꯤ ꯑꯣꯅꯔꯦꯕꯜ CM, ꯍꯥꯏꯕꯗꯤ ꯃꯤꯁꯇꯔ ꯈꯦꯝꯆꯥꯟꯅ ꯑꯁꯤꯒꯨꯝꯕ ꯋꯥꯉꯥꯡ ꯋꯥꯐꯝ ꯑꯃ ꯊꯝꯃꯒ ꯂꯩꯕꯁꯤ ꯂꯥꯏꯕꯛ ꯌꯥꯝꯅ ꯊꯤꯕꯅꯤ꯫ ꯆꯞ ꯆꯥꯕ CM ꯑꯃ ꯑꯣꯏꯕꯒꯤ ꯃꯊꯧꯅꯥ ꯐꯨꯗꯣꯛꯄ ꯉꯝꯗꯕꯁꯤꯗꯤ ꯑꯩꯈꯣꯏ CMꯒꯤ ꯐꯝ ꯊꯥꯗꯣꯛꯎ ꯍꯥꯏꯅ ꯑꯩꯈꯣꯏ ꯋꯥꯡꯒꯣꯏ ꯑꯄꯨꯟꯕꯒꯤ ꯃꯥꯏꯀꯩꯗꯒꯤ ꯑꯩꯈꯣꯏꯒꯤ ꯈꯣꯜꯂꯥꯎ ꯂꯥꯎꯖꯔꯤ꯫ ꯑꯩꯈꯣꯏ ꯋꯥꯡꯒꯣꯏꯒꯤ ꯀꯦꯟꯗ꯭ꯔꯒꯤ ꯑꯣꯏꯅꯁꯨ, ꯍꯥꯏꯕꯗꯤ ꯃꯤꯅꯤꯁꯇꯔ ꯑꯃꯁꯤꯗ ꯌꯥꯎꯔꯤꯕꯅꯤ꯫ ꯑꯗꯨꯅ ꯍꯥꯏꯔꯤꯕ ꯃꯤꯅꯤꯁꯇꯔꯁꯤꯁꯨ ꯇꯨꯃꯤꯟꯅ ꯑꯗꯨꯝ ꯂꯩ꯫ ꯄ꯭ꯔꯖꯥꯒꯤ ꯏꯃꯣꯁꯟꯁꯨ ꯈꯪꯗꯦ, ꯄ꯭ꯔꯖꯥꯒꯤ ꯁꯦꯟꯇꯤꯃꯦꯟ ꯈꯪꯗꯦ, ꯑꯃꯗꯤ ꯃꯩꯇꯩꯒꯤ ꯂꯩꯔꯤꯕ ꯐꯤꯕꯝꯁꯤꯁꯨ ꯈꯪꯗꯦ꯫ ꯑꯗꯨꯅ ꯑꯁꯤꯒꯨꯝꯂꯕ ꯀꯔꯤꯁꯨ ꯃꯔꯥꯜ ꯂꯩꯖꯗꯕ ꯑꯉꯥꯡ ꯑꯅꯤꯕꯨ ꯑꯃꯗꯤ ꯃꯃꯥꯗꯨꯒ ꯄꯨꯟꯅ ꯐꯃꯨꯡꯗ ꯍꯤꯞꯄꯤꯉꯩꯗ ꯑꯍꯤꯡ ꯅꯣꯡꯌꯥꯏ ꯄꯨꯡ 1 ꯈꯔ ꯍꯦꯜꯂꯛꯄ ꯃꯇꯝꯗ RPG ꯀꯥꯞꯁꯤꯜꯂꯒ ꯑꯁꯤꯒꯨꯝꯕ ꯌꯥꯝꯅ ꯇꯝꯊꯤꯕ ꯃꯑꯣꯡꯒꯤ ꯃꯤꯍꯥꯠ ꯑꯃ ꯃꯩꯇꯩꯗ ꯆꯠꯊꯕ ꯍꯥꯏꯕꯁꯦ ꯑꯩꯈꯣꯏꯒꯤ ꯊꯋꯥꯏꯁꯤꯒ ꯍꯛꯆꯥꯡꯁꯤꯒ ꯈꯥꯏꯅꯗ꯭ꯔꯤꯈꯩꯗꯤ ꯑꯃꯨꯛ ꯍꯟꯅ ꯀꯥꯎꯕ ꯍꯥꯏꯕꯗꯨꯗꯤ ꯋꯥꯈꯜꯁꯤꯗ ꯂꯩꯔꯔꯣꯏ꯫ ꯑꯩꯈꯣꯏꯒꯤ ꯂꯩꯕꯥꯛ ꯑꯁꯤꯗ ꯃꯤꯁꯤ ꯃꯤꯅꯥ ꯊꯣꯛꯂꯤꯕ ꯑꯁꯤ ꯂꯩꯉꯥꯛꯅ ꯃꯇꯝ ꯆꯥꯅ NRC ꯇꯧꯔꯝꯂꯕꯗꯤ ꯊꯣꯛꯂꯝꯗꯕ ꯌꯥꯏ ꯍꯥꯏꯅ ꯊꯣꯡꯈꯣꯡ ꯂꯛꯁꯃꯤ ꯕꯖꯥꯔ ꯑꯄꯨꯟꯕ ꯃꯩꯔꯥ ꯄꯥꯏꯕꯤꯒꯤ ꯁꯦꯀ꯭ꯔꯦꯇꯔꯤ ꯈꯨꯔꯥꯏꯖꯝ ꯊꯣꯏꯆꯥ ꯂꯩꯃꯅ ꯑꯉꯥꯡ ꯑꯅꯤ ꯁꯤꯈꯤꯕ ꯑꯃꯗꯤ ꯃꯤꯆꯝ ꯑꯍꯨꯝ ꯁꯤꯈꯤꯕꯒꯤ ꯃꯐꯝꯗ ꯃꯩꯔꯥ ꯀꯠꯇꯨꯅ ꯊꯣꯡꯈꯣꯡ ꯂꯛꯁꯃꯤ ꯕꯖꯥꯔꯗ ꯈꯣꯡꯖꯪ ꯆꯪꯁꯤꯟꯕꯗ ꯐꯣꯡꯗꯣꯛꯈ꯭ꯔꯦ꯫ ꯀꯨꯀꯤ ꯃꯤꯂꯤꯇꯦꯟꯠꯀꯤ ꯊꯧꯑꯣꯡ ꯌꯥꯅꯤꯡꯗꯦ, ꯃꯤꯆꯝ ꯍꯥꯠꯄ ꯀꯨꯀꯤꯁꯤꯡ ꯈꯨꯗꯛꯇ ꯆꯩꯔꯥꯛ ꯄꯤꯒꯗꯕꯅꯤ ꯍꯥꯏꯈꯤ꯫ ꯄꯤꯛꯂꯤꯕ ꯑꯉꯥꯡ ꯑꯅꯤ ꯂꯩꯈꯤꯗꯕ ꯑꯃꯁꯨꯡ ꯃꯃꯥ ꯑꯃ ꯁꯣꯛꯂꯤꯕꯁꯦ, ꯑꯩꯈꯣꯏꯒꯤ ꯀꯨꯀꯤ ꯃꯤꯂꯤꯇꯦꯟꯁꯤꯡꯁꯦ ꯃꯇꯝ ꯆꯥꯅ NRC ꯇꯧꯔꯒ ꯈꯟꯗꯣꯛꯇꯅ ꯈꯥꯏꯗꯣꯛꯇꯅ ꯑꯩꯈꯣꯏꯒꯤ ꯇꯁꯦꯡ ꯇꯁꯦꯡꯕ ꯑꯩꯈꯣꯏꯒꯤ ꯏꯐꯨꯔꯨꯞꯀꯤ ꯑꯣꯏꯕ ꯃꯤꯑꯣꯏꯁꯤꯡꯗꯣ ꯑꯣꯏꯔꯝꯃꯒꯗꯤ ꯃꯁꯤꯒꯤ ꯃꯤꯅꯨꯡꯁꯤ ꯂꯩꯇꯕꯁꯦ ꯊꯣꯛꯑꯝꯃꯣꯏ ꯍꯥꯏꯅ ꯈꯜꯂꯤ꯫ ꯑꯊꯨꯕ ꯃꯇꯝꯗ ꯁ꯭ꯇꯦꯠ ꯒꯣꯔꯃꯦꯟ ꯑꯃꯗꯤ ꯁꯦꯟꯇ꯭ꯔꯦꯜ ꯒꯣꯔꯃꯦꯟꯅ NRCꯁꯦ ꯑꯊꯨꯕ ꯃꯇꯝꯗ ꯇꯧꯕꯤꯗꯅ ꯁꯥ ꯉꯥꯒꯤ ꯄꯨꯛꯆꯦꯜ ꯆꯦꯟꯕ ꯑꯩꯈꯣꯏꯒꯤ ꯑꯁꯦꯡꯕ ꯖꯥꯇꯤ ꯅꯠꯇꯕꯁꯤꯡꯁꯦ ꯈꯟꯗꯣꯛꯄꯤꯔꯒ ꯑꯊꯨꯕ ꯃꯇꯝꯗ NRCꯒꯤ ꯊꯕꯛ ꯄꯥꯏꯈꯠꯄꯤꯌꯨ꯫ ꯀꯨꯀꯤꯅ ꯁꯔꯀꯥꯔꯗꯒꯤ ꯍꯦꯟꯅ ꯄꯋꯥꯔ ꯂꯩꯕꯗꯧꯅ ꯀꯨꯀꯤꯒꯤ ꯃꯤꯑꯣꯏꯁꯤꯡꯅ ꯇꯧꯅꯤꯡ ꯇꯧꯅꯤꯡꯕ ꯇꯧꯕꯁꯦ ꯃꯇꯝ ꯆꯥꯅ ꯁꯔꯀꯥꯔꯅ ꯄꯋꯥꯔ ꯇꯧꯗꯕꯒꯤꯅꯤ ꯍꯥꯏꯕ ꯋꯥꯐꯝꯁꯦ ꯑꯩꯈꯣꯏꯒꯤ ꯊꯣꯡꯈꯣꯡ ꯂꯛꯁꯃꯤ ꯕꯖꯥꯔ ꯃꯩꯔꯥ ꯄꯥꯏꯕꯤꯒꯤ ꯃꯥꯏꯀꯩꯗꯒꯤ ꯊꯝꯖꯔꯤ꯫ ꯇ꯭ꯔꯣꯡꯂꯥꯎꯕꯤꯒꯤ ꯇꯝꯊꯤꯔꯕ ꯃꯤꯍꯥꯠ ꯑꯗꯨꯕꯨ ꯌꯥꯅꯤꯡꯗꯕ ꯐꯣꯡꯗꯣꯛꯂꯗꯨꯅ Organising Committee on Mass Peace Rally ꯃꯌꯥꯡ ꯏꯝꯐꯥꯜꯅ ꯁꯤꯟꯗꯨꯅ ꯃꯌꯥꯡ ꯏꯝꯐꯥꯜꯗ ꯃꯩꯔꯥꯒꯤ ꯈꯣꯡꯆꯠ ꯑꯃ ꯆꯠꯈ꯭ꯔꯦ꯫ ꯇ꯭ꯔꯣꯡꯂꯥꯎꯕꯤꯒꯤ ꯃꯤꯍꯥꯠ ꯌꯥꯅꯤꯡꯗꯦ, ꯀꯨꯀꯤ ꯇꯦꯔꯣꯔꯤꯁ ꯃꯔꯨ ꯐꯪꯅ ꯃꯨꯊꯠꯂꯨ, ꯃꯤꯆꯝ ꯍꯥꯠꯄ CRPF ꯗꯟꯗꯤ ꯄꯤꯌꯨ ꯍꯥꯏꯕꯅꯆꯤꯡꯕ ꯈꯣꯜꯂꯥꯎ ꯀꯌꯥ ꯂꯥꯎꯈꯤ꯫ ꯈꯣꯡꯆꯠ ꯑꯗꯨꯅ ꯂꯣꯏꯁꯤꯜꯂꯛꯄꯗ ꯃꯤꯅꯤꯠ 2 ꯇꯨꯃꯤꯟꯅ ꯂꯦꯞꯇꯨꯅ ꯂꯩꯈꯤꯗ꯭ꯔꯕꯁꯤꯡ ꯑꯗꯨꯒꯤ ꯑꯋꯥꯕ ꯐꯣꯡꯗꯣꯛꯈ꯭ꯔꯦ꯫ ꯇ꯭ꯔꯣꯡꯂꯥꯎꯕꯤꯗ ꯑꯉꯥꯡ ꯑꯅꯤ ꯍꯥꯠꯈꯤꯕꯕꯨ ꯑꯄꯨꯟꯕ ꯆꯤꯡꯃꯩꯔꯣꯡꯅ ꯁꯤꯟꯗꯨꯅ ꯆꯤꯡꯃꯩꯔꯣꯡ ꯈꯣꯡꯅꯥꯡ ꯑꯅꯤ ꯀꯥꯔꯛꯇ ꯃꯩꯔꯥ ꯀꯠꯇꯨꯅ ꯑꯋꯥꯕ ꯐꯣꯡꯗꯣꯛꯈ꯭ꯔꯦ꯫ ꯂꯩꯈꯤꯗ꯭ꯔꯕ ꯑꯉꯥꯡ ꯑꯅꯤ ꯑꯗꯨꯒꯤ ꯐꯣꯇꯣꯗ ꯃꯁꯤꯡ ꯌꯥꯝꯂꯕ ꯆꯤꯡꯃꯩꯔꯣꯡꯒꯤ ꯃꯤꯌꯥꯝꯅ ꯃꯩꯔꯥ ꯀꯠꯇꯨꯅ ꯂꯩꯈꯤꯗ꯭ꯔꯕ ꯑꯉꯥꯡ ꯑꯅꯤꯒꯤ ꯊꯋꯥꯏꯅ ꯏꯁꯣꯔꯒꯤ ꯃꯐꯝꯗ ꯏꯪꯅ ꯆꯤꯛꯅ ꯂꯩꯔꯨꯅꯕ ꯊꯧꯅꯤꯈ꯭ꯔꯦ꯫ ꯀꯦꯟꯗꯜ ꯂꯥꯏꯠ ꯚꯤꯖꯤꯜ ꯑꯗꯨꯒ ꯃꯔꯤ ꯂꯩꯅꯅ ꯑꯄꯨꯟꯕ ꯆꯤꯡꯃꯩꯔꯣꯡꯒꯤ ꯁ꯭ꯄꯣꯛꯁꯄꯔꯁꯟ ꯕꯤꯀꯥꯁ ꯑꯔꯥꯝꯕꯝꯅ ꯏꯟꯗꯤꯌꯥꯒꯤ ꯁꯦꯀ꯭ꯌꯨꯔꯤꯇꯤ ꯐꯣꯔꯁꯁꯤꯡꯅ ꯃꯤꯇꯩ ꯃꯤꯌꯥꯝꯒꯤ ꯄꯨꯟꯁꯤ ꯉꯥꯛꯄꯤ ꯁꯦꯟꯕꯤꯒꯅꯤ ꯍꯥꯏꯕꯁꯤ ꯊꯥꯖꯕ ꯂꯩꯇ꯭ꯔꯦ꯫ ꯑꯩꯈꯣꯏꯒꯤ ꯁꯤꯕ ꯑꯃꯁꯨꯡ ꯆꯪꯕꯒꯤ ꯂꯥꯏꯕꯛ ꯑꯩꯈꯣꯏꯅ ꯂꯦꯞꯆꯔꯒꯦ꯫ ꯀꯨꯀꯤ ꯇꯦꯔꯣꯔꯤꯁꯁꯤꯡꯕꯨ ꯏꯟꯗꯤꯌꯥ ꯂꯩꯉꯥꯛꯅ ꯉꯁꯤ ꯐꯥꯎꯕ ꯂꯥꯛꯁꯤꯟꯕ ꯉꯝꯗꯕꯒꯤ ꯃꯔꯝ ꯀꯔꯤꯅꯣ? ꯃꯩꯇꯩ ꯃꯨꯊꯠꯅꯕ ꯏꯟꯗꯤꯌꯥ ꯂꯩꯉꯥꯛꯅ ꯍꯣꯠꯅꯔꯤꯕ ꯑꯁꯤ ꯌꯥꯕ ꯉꯝꯂꯣꯏ꯫ ꯃꯔꯥꯜ ꯂꯩꯇꯕ ꯑꯉꯥꯡ ꯀꯨꯀꯤ ꯇꯦꯔꯣꯔꯤꯁꯁꯤꯡꯅ ꯍꯥꯠꯂ ꯐꯥꯎꯕ ꯏꯟꯗꯤꯌꯥ ꯒꯣꯚꯔꯟꯃꯦꯟꯠꯅ ꯀꯔꯤꯒꯤ ꯇꯨꯃꯤꯟꯅ ꯂꯩꯁꯤꯜꯂꯤꯕꯅꯣ? ꯃꯅꯤꯄꯨꯔꯗꯒꯤ ꯁꯦꯟꯇ꯭ꯔꯦꯜ ꯐꯣꯔꯁꯁꯤꯡ ꯍꯟꯕꯤꯈ꯭ꯔꯣ, ꯑꯩꯈꯣꯏꯒꯤ ꯂꯩꯉꯥꯛ ꯑꯩꯈꯣꯏꯅ ꯉꯥꯛꯆꯔꯒꯦ ꯍꯥꯏꯈꯤ꯫ ꯅꯍꯥꯔꯨꯞ ꯃꯌꯥꯏ ꯂꯩꯀꯥꯏ ꯋꯨꯃꯦꯟꯁ ꯋꯦꯜꯐꯤꯌꯔ ꯑꯦꯁꯣꯁꯤꯌꯦꯁꯟ, ꯅꯍꯥꯔꯨꯞ ꯌꯨꯊ ꯃꯣꯔꯦꯜ ꯗꯤꯕꯦꯂꯞꯃꯦꯟꯠ ꯑꯦꯁꯣꯁꯤꯌꯦꯁꯟ ꯑꯃꯗꯤ LOCꯅ ꯇ꯭ꯔꯣꯡꯂꯥꯎꯕꯤ ꯊꯧꯗꯣꯛꯀꯤ ꯃꯥꯌꯣꯛꯇ ꯃꯩꯔꯥꯒꯤ ꯈꯣꯡꯆꯠ ꯆꯠꯈ꯭ꯔꯦ꯫ ꯅꯍꯥꯔꯨꯞ ꯃꯌꯥꯏ ꯂꯩꯀꯥꯏ ꯊꯣꯡꯈꯣꯡꯗꯒꯤ ꯅꯍꯥꯔꯨꯞ ꯄꯥꯡꯈꯣꯡ ꯐꯥꯎꯕ ꯆꯠꯈꯤꯕ ꯈꯣꯡꯆꯠ ꯑꯗꯨꯅ ꯑꯩꯈꯣꯏ ꯖꯁꯇꯤꯁ ꯄꯥꯝꯃꯤ, ꯃꯤꯆꯪ ꯃꯤꯈꯥꯏ ꯅꯥꯏꯕ ꯁꯦꯟꯇ꯭ꯔꯦꯜ ꯐꯣꯔꯁ ꯄꯥꯝꯗ꯭ꯔꯦ, ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯅ ꯗꯥꯕꯤ ꯇꯧꯈꯤ꯫ ꯄꯥꯠꯁꯣꯏ ꯄꯥꯔꯠ 3ꯒꯤ ꯃꯤꯌꯥꯝꯅ ꯀꯦꯟꯗꯜ ꯊꯥꯟꯗꯨꯅ ꯂꯩꯈꯤꯗ꯭ꯔꯕ ꯑꯉꯥꯡ ꯑꯅꯤꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯃꯩꯔꯥꯒꯤ ꯈꯣꯡꯆꯠ ꯑꯃꯁꯨ ꯆꯠꯈ꯭ꯔꯦ꯫ ꯄꯥꯠꯁꯣꯏ ꯄꯥꯔꯠ 3ꯗ ꯂꯩꯕ ꯄꯥꯠꯁꯣꯏ ꯇꯨꯂꯤꯌꯥꯏꯃ ꯁꯦꯟꯆꯨꯔꯤ ꯀ꯭ꯂꯕ ꯑꯃꯗꯤ ꯑꯄꯨꯟꯕ ꯃꯩꯔꯥ ꯄꯥꯏꯕꯤ ꯑꯅꯤꯅ ꯄꯨꯟꯅ ꯆꯠꯈꯤꯕ ꯈꯣꯡꯆꯠ ꯑꯗꯨꯒ ꯃꯔꯤ ꯂꯩꯅꯅ ꯇꯨꯂꯤꯌꯥꯏꯃ ꯁꯦꯟꯆꯨꯔꯤ ꯀ꯭ꯂꯕꯀꯤ ꯁꯦꯀ꯭ꯔꯦꯇꯔꯤ ꯃꯨꯇꯨꯝ ꯁꯅꯥꯇꯣꯝꯕꯅ ꯀꯨꯀꯤ ꯃꯤꯂꯤꯇꯦꯟꯠꯁꯤꯡꯅ ꯉꯥꯏꯍꯥꯛ ꯂꯩꯇꯅ ꯃꯤꯆꯝ ꯃꯤꯌꯥꯝ, ꯃꯔꯨ ꯑꯣꯏꯅ ꯃꯩꯇꯩꯁꯤꯡꯗ ꯅꯣꯡꯃꯩ ꯕꯣꯝ ꯀꯥꯞꯁꯤꯟꯗꯨꯅ ꯃꯤꯍꯥꯠ ꯃꯤꯄꯨꯟ ꯆꯠꯊꯔꯛꯄ ꯍꯧꯖꯤꯛꯁꯨ ꯂꯦꯞꯇ꯭ꯔꯤ꯫ ꯇ꯭ꯔꯣꯡꯂꯥꯎꯕꯤꯗ ꯀꯔꯤꯁꯨ ꯈꯪꯖꯗ꯭ꯔꯤꯕ ꯄꯤꯛꯂꯤꯕ ꯑꯉꯥꯡ ꯑꯅꯤ ꯍꯥꯠꯈꯤꯕꯒꯤ ꯊꯧꯗꯣꯛ ꯑꯁꯤꯅꯁꯨ ꯑꯃꯨꯛꯀ ꯍꯦꯟꯅ ꯃꯤꯌꯥꯝꯒꯤ ꯊꯃꯣꯏ ꯁꯣꯛꯍꯜꯂꯦ꯫ ꯀꯨꯀꯤ ꯃꯤꯂꯤꯇꯦꯟꯠꯁꯤꯡꯒꯤ ꯃꯊꯣꯡ ꯍꯨꯛꯇꯕ ꯊꯧꯑꯣꯡ ꯑꯁꯤ ꯁ꯭ꯇꯦꯠ ꯑꯃꯗꯤ ꯁꯦꯟꯇ꯭ꯔꯦꯜ ꯂꯩꯉꯥꯛꯅ ꯂꯥꯛꯁꯤꯟꯒꯗꯕꯅꯤ ꯍꯥꯏꯈꯤ꯫ ꯇ꯭ꯔꯣꯡꯂꯥꯎꯕꯤꯒꯤ ꯊꯧꯗꯣꯛꯇ ꯌꯥꯝꯅ ꯃꯤꯅꯨꯡꯁꯤ ꯂꯩꯇꯅ ꯍꯥꯠꯇꯣꯛꯄꯤꯈ꯭ꯔꯕ, ꯂꯥꯏꯕꯛ ꯊꯤꯕ ꯊꯧꯗꯣꯛꯇ ꯂꯩꯈꯤꯗ꯭ꯔꯕ ꯑꯉꯥꯡ ꯑꯅꯤ ꯑꯃꯗꯤ ꯊꯧꯗꯣꯛꯇꯨꯒꯤ ꯃꯈꯥ ꯇꯥꯔꯛꯄꯗ ꯂꯩꯈꯤꯗ꯭ꯔꯕ ꯊꯋꯥꯏꯁꯤꯡꯗꯨꯒꯤ ꯑꯥꯠꯃꯥ ꯁꯥꯟꯇꯤꯒꯤꯗꯃꯛ ꯑꯃꯁꯨꯡ ꯃꯈꯥ ꯇꯥꯕ ꯃꯁꯤꯒꯨꯝꯕ ꯊꯧꯗꯣꯛꯁꯤ ꯃꯅꯤꯄꯨꯔꯗ ꯑꯃꯨꯛ ꯍꯟꯅ ꯊꯣꯛꯍꯟꯗꯕ ꯑꯣꯏꯔꯁꯅꯨ ꯍꯥꯏꯕ ꯋꯥꯈꯜꯂꯣꯟꯒ ꯂꯣꯏꯅꯅ ꯁꯦꯟꯇ꯭ꯔꯦꯜ ꯒꯚꯔꯟꯃꯦꯟꯠ ꯑꯃꯗꯤ ꯁ꯭ꯇꯦꯠ ꯒꯚꯔꯟꯃꯦꯟꯠ ꯑꯅꯤꯒꯤ ꯄꯨꯛꯅꯤꯡ ꯆꯤꯡꯁꯤꯟꯖꯕꯒ ꯂꯣꯏꯅꯅ ꯃꯁꯤꯒꯨꯝꯕ ꯊꯧꯗꯣꯛ ꯑꯁꯤ ꯃꯈꯥ ꯇꯥꯅ ꯑꯃꯨꯛ ꯍꯟꯅ ꯊꯣꯛꯇꯅꯕ ꯃꯅꯤꯄꯨꯔꯗ ꯁꯥꯟꯇꯤ ꯄꯨꯔꯛꯅꯕꯒꯤꯗꯃꯛꯇ ꯑꯩꯈꯣꯏꯒꯤ ꯅꯤꯡꯉꯝꯗꯕꯒꯤ ꯑꯄꯨꯟꯕ ꯈꯣꯜꯂꯥꯎ ꯑꯃꯈꯛ ꯑꯩꯈꯣꯏ ꯂꯥꯎꯖꯕꯅꯤ꯫ ꯇ꯭ꯔꯣꯡꯂꯥꯎꯕꯤꯗ ꯍꯟꯗꯛꯇ ꯀꯨꯀꯤ ꯈꯨꯠꯂꯥꯏ ꯄꯥꯏꯕꯁꯤꯡꯅ ꯕꯣꯝ ꯀꯥꯞꯁꯤꯜꯂꯛꯄꯗꯒꯤ ꯂꯩꯈꯤꯗ꯭ꯔꯕ ꯄꯤꯛꯂꯤꯕ ꯑꯉꯥꯡ ꯑꯅꯤ ꯂꯩꯈꯤꯗꯕ ꯑꯃꯗꯤ ꯊꯧꯗꯣꯛ ꯑꯗꯨꯕꯨ ꯄꯦꯟꯗꯕ ꯐꯣꯡꯗꯣꯛꯇꯨꯅ ꯆꯪꯁꯤꯟꯈꯤꯕ ꯈꯣꯡꯖꯪꯗ CRPFꯅ ꯅꯣꯡꯃꯩꯅ ꯀꯥꯞꯄꯗ ꯅꯣꯡꯃꯩꯅ ꯄꯥꯟꯗꯨꯅ ꯂꯩꯈꯤꯗꯕ ꯃꯤꯆꯝ ꯃꯤꯑꯣꯏ ꯑꯍꯨꯝ ꯌꯥꯎꯅ ꯄꯨꯟꯅ ꯃꯤꯑꯣꯏ ꯃꯉꯥꯒꯤ ꯃꯐꯝꯗ ꯉꯔꯥꯡ ꯅꯨꯃꯤꯗꯥꯡ ꯄꯨꯡ 8 ꯇꯥꯕꯗ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ DC ꯔꯣꯗꯀꯤ ꯅꯥꯛ ꯌꯦꯠꯇ ꯂꯩꯕ ꯀ꯭ꯂꯕ ꯑꯣꯔꯒꯅꯥꯏꯖꯦꯁꯟ 13ꯒꯤ ꯑꯄꯨꯟꯕ ꯂꯨꯞ ꯑꯃ ꯑꯣꯏꯔꯤꯕ ꯅꯣꯡꯄꯥꯜꯅ ꯁꯤꯟꯗꯨꯅ ꯀꯣꯡꯄꯥꯜ ꯏꯔꯥꯝꯐꯝ ꯊꯣꯡꯈꯣꯡꯗ ꯂꯩꯕ North Eastern Youth Development Organisation, NEYDOꯒꯤ community ꯍꯣꯜꯗ ꯇ꯭ꯔꯣꯡꯂꯥꯎꯕꯤꯒꯤ ꯊꯧꯗꯣꯛꯇ ꯂꯩꯈꯤꯗ꯭ꯔꯕ ꯃꯤꯑꯣꯏ ꯃꯉꯥꯒꯤ ꯐꯣꯇꯣꯗ ꯃꯤꯌꯥꯝꯅ ꯍꯩꯀꯠ ꯂꯩꯀꯠ ꯇꯝꯈ꯭ꯔꯦ꯫ ꯅꯣꯡꯄꯥꯜꯒꯤ ꯄ꯭ꯔꯁꯤꯗꯦꯟꯠ ꯂꯥꯏꯁ꯭ꯔꯝ ꯕꯤꯕꯦꯀꯥꯅꯟꯗꯅ ꯃꯅꯤꯄꯨꯔꯗ ꯍꯧꯈꯤꯕ ꯆꯍꯤ 2023ꯒꯤ ꯃꯦ 3ꯗꯒꯤ ꯊꯣꯔꯛꯈꯤꯕ ꯏꯔꯥꯡ ꯑꯁꯤ ꯍꯧꯖꯤꯛ ꯁꯥꯟꯇꯤ ꯈꯔ ꯍꯟꯖꯤꯜꯂꯛꯂꯦ ꯍꯥꯏꯅ ꯈꯟꯅꯕ ꯃꯇꯝ ꯑꯁꯤꯗ ꯇ꯭ꯔꯣꯡꯂꯥꯎꯕꯤꯗ ꯍꯟꯗꯛ ꯀꯨꯀꯤ ꯈꯨꯠꯂꯥꯏ ꯄꯥꯏꯕꯁꯤꯡꯅ ꯆꯠꯊꯔꯛꯈꯤꯕ ꯍꯤꯡꯆꯥ ꯌꯥꯏꯇꯝꯕꯒꯤ ꯊꯧꯑꯣꯡ ꯑꯁꯤ ꯂꯥꯏꯕꯛ ꯊꯤꯕꯅꯤ ꯍꯥꯏꯈꯤ꯫ ꯂꯩꯔꯤꯕ ꯒꯣꯔꯃꯦꯟ ꯑꯁꯦ ꯃꯄꯨ ꯄꯥꯟꯗꯕꯒꯤ ꯃꯑꯣꯡꯗ ꯇꯧꯔꯤꯕ ꯑꯁꯤ ꯄ꯭ꯔꯣꯄꯔ ꯒꯣꯔꯃꯦꯟ ꯑꯃ ꯂꯩ ꯍꯥꯏꯕꯁꯤ ꯎꯠꯍꯟꯅꯤꯡꯉꯤ꯫ ꯉꯝꯗꯕ ꯇꯥꯔꯒꯅ ꯑꯩꯈꯣꯏꯒꯤ ꯁꯦꯟꯇ꯭ꯔꯦꯜ ꯐꯣꯔꯁꯀꯤ ꯂꯩꯕꯤꯔꯤꯕ ꯑꯩꯈꯣꯏꯒꯤ ꯑꯥꯔꯃꯤ ꯈꯨꯗꯤꯡꯃꯛ, ꯐꯣꯔꯁ ꯈꯨꯗꯤꯡꯃꯛ ꯉꯥꯛꯄ ꯉꯝꯗ꯭ꯔꯒꯗꯤ, ꯃꯤꯆꯝ ꯄ꯭ꯔꯖꯥꯕꯨ ꯉꯥꯛꯄ ꯉꯝꯕꯤꯗ꯭ꯔꯒꯗꯤ ꯂꯩꯕꯥꯛ ꯑꯁꯤꯗꯒꯤ, ꯏꯔꯝꯗꯝ ꯑꯁꯤꯗꯒꯤ ꯍꯟꯕꯤꯈ꯭ꯔꯣ ꯍꯥꯏꯕ ꯑꯩꯈꯣꯏꯒꯤ ꯄ꯭ꯔꯣꯄꯣꯖꯦꯜ ꯑꯁꯤ ꯒꯣꯔꯃꯦꯟꯗ ꯊꯝꯖꯩ꯫ ꯂꯣꯏꯅ ꯂꯣꯏꯅꯅ ꯌꯥꯝꯅ ꯏꯪ ꯇꯞꯄ, ꯑꯊꯨꯕꯗ ꯏꯪ ꯇꯞꯄ ꯍꯟꯖꯤꯟꯍꯟꯕ ꯑꯃꯗꯤ ꯃꯤꯆꯝꯗ ꯑꯋꯥꯕ ꯄꯤꯗꯕ, ꯁꯥꯟꯇꯤ ꯂꯩꯕ ꯑꯗꯨꯒꯨꯝꯕ ꯂꯩꯉꯥꯛ ꯑꯃ ꯑꯊꯨꯕ ꯃꯇꯝꯗ ꯑꯣꯏꯕꯤꯌꯨ, ꯅꯠꯇ꯭ꯔꯒꯗꯤ ꯍꯥꯏꯔꯤꯕ ꯊꯕꯛ ꯊꯧꯗꯣꯛ ꯃꯌꯥꯝ ꯑꯁꯤ ꯄꯦꯟꯗ꯭ꯔꯕ ꯄ꯭ꯔꯖꯥ ꯈꯨꯗꯤꯡꯃꯛꯇꯒꯤ, ꯁꯦꯛꯁꯟ ꯈꯨꯗꯤꯡꯃꯛꯇꯒꯤ ꯑꯣꯟꯁꯤꯜꯂꯛꯑꯒ ꯃꯈꯣꯏꯗ ꯑꯗꯨꯒꯨꯝꯕ ꯑꯆꯧꯕ ꯂꯦꯁꯟ ꯑꯃ ꯇꯝꯕꯤꯔꯛꯄ ꯍꯥꯏꯕꯗꯨ ꯁꯣꯏꯗꯅ ꯊꯣꯛꯂꯕ ꯌꯥꯏ ꯍꯥꯏꯕ꯫ ꯑꯋꯥꯡ ꯂꯩꯀꯤꯟꯊꯕꯤ ꯑꯄꯨꯟꯕ ꯅꯨꯄꯤ ꯆꯥꯎꯈꯠ ꯂꯨꯞ, ꯑꯋꯥꯡ ꯂꯩꯀꯤꯟꯊꯕꯤ ꯃꯣꯗꯔꯟ ꯌꯨꯊ ꯑꯦꯁꯣꯁꯤꯌꯦꯁꯟ, ꯑꯋꯥꯡ ꯂꯩꯀꯤꯟꯊꯕꯤ ꯗꯤꯕꯦꯂꯞꯃꯦꯟꯠ ꯀꯃꯤꯇꯤꯅ ꯁꯤꯟꯗꯨꯅ ꯃꯩꯔꯥ ꯈꯣꯡꯆꯠ ꯑꯃ ꯆꯠꯈ꯭ꯔꯦ꯫ ꯑꯋꯥꯡ ꯂꯩꯀꯤꯟꯊꯕꯤ ꯑꯄꯨꯟꯕ ꯅꯨꯄꯤ ꯆꯥꯎꯈꯠ ꯂꯨꯞꯀꯤ ꯁꯦꯀ꯭ꯔꯦꯇꯔꯤ ꯑꯁꯥꯡꯕꯝ ꯑꯦꯟꯖꯦꯂꯥꯅ ꯇ꯭ꯔꯣꯡꯂꯥꯎꯕꯤꯒꯤ ꯃꯤꯍꯥꯠꯄꯨ ꯌꯥꯅꯤꯡꯗꯕ ꯐꯣꯡꯗꯣꯛꯈꯤ꯫ ꯃꯅꯤꯄꯨꯔ ꯁ꯭ꯇꯨꯗꯦꯟꯠꯁ ꯑꯦꯁꯣꯁꯤꯌꯦꯁꯟ ꯆꯥꯟꯗꯤꯒꯔꯅ ꯁꯤꯟꯗꯨꯅ ꯇ꯭ꯔꯣꯡꯂꯥꯎꯕꯤ ꯊꯧꯗꯣꯛꯇ ꯃꯔꯥꯜ ꯂꯩꯇꯕ ꯃꯤꯑꯣꯏ ꯀꯌꯥ ꯍꯥꯠꯈꯤꯕꯒꯤ ꯊꯧꯗꯣꯛ ꯌꯥꯅꯤꯡꯗꯕ ꯐꯣꯡꯗꯣꯛꯇꯨꯅ ꯑꯃꯗꯤ ꯂꯩꯈꯤꯗ꯭ꯔꯕꯒꯤ ꯊꯋꯥꯏꯅ ꯏꯪꯅ ꯆꯤꯛꯅ ꯂꯩꯔꯨꯅꯕ ꯃꯩꯔꯥ ꯀꯠꯄꯒꯤ ꯊꯧꯔꯝ ꯄꯟꯖꯥꯕ ꯌꯨꯅꯤꯚꯔꯁꯤꯇꯤ ꯁ꯭ꯇꯨꯗꯦꯟꯠ ꯁꯦꯟꯇꯔꯗ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕꯁꯤꯡꯅ ꯃꯩꯔꯥ ꯀꯠꯄꯒ ꯂꯣꯏꯅꯅ ꯃꯤꯅꯠ 2 ꯇꯨꯃꯤꯟꯅ ꯂꯦꯞꯇꯨꯅ ꯂꯩꯈꯤꯗꯕꯁꯤꯡꯗ ꯑꯋꯥꯕ ꯐꯣꯡꯗꯣꯛꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯕ꯭ꯔꯦꯛꯀꯤ ꯃꯇꯨꯡ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, CRPFꯅ ꯅꯣꯡꯃꯩꯅ ꯀꯥꯞꯄꯗꯒꯤ ꯂꯥꯏꯀꯠꯅꯔꯕ ꯃꯇꯨꯡꯗ ꯂꯩꯈꯤꯗ꯭ꯔꯕ ꯋꯥꯍꯦꯡꯕꯝ ꯕꯣꯕꯤꯒꯤ ꯑꯄꯣꯛꯄ ꯋꯥꯍꯦꯡꯕꯝ ꯏꯕꯣꯆꯧꯕꯕꯨ ꯃꯅꯤꯄꯨꯔꯗ ꯐꯣꯡꯕ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥ ꯈꯔꯗ ꯋꯥꯍꯦꯡꯕꯝ ꯕꯣꯕꯤꯒꯤ ꯑꯄꯣꯛꯄ ꯂꯩꯇ꯭ꯔꯦ ꯍꯥꯏꯅ ꯐꯣꯡꯂꯛꯄꯗ ꯋꯥꯍꯦꯡꯕꯝ ꯏꯕꯣꯆꯧꯕꯅ ꯄꯦꯟꯗꯕ ꯋꯥꯐꯝ ꯀꯌꯥ ꯐꯣꯡꯗꯣꯔꯛꯂꯤ꯫ ꯀꯛꯆꯤꯡ ꯗꯤꯁꯇ꯭ꯔꯤꯛꯀꯤ ꯍꯤꯌꯥꯡꯂꯝ ACꯒꯤ ꯃꯅꯨꯡ ꯆꯟꯕ ꯅꯣꯡꯃꯥꯏꯈꯣꯡ ꯃꯈꯥ ꯂꯩꯀꯥꯏꯗ ꯂꯩꯕ ꯑꯄꯣꯛꯄ ꯋꯥꯍꯦꯡꯕꯝ ꯏꯕꯣꯆꯧꯕꯒꯤ ꯌꯨꯝꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯏꯕꯣꯆꯧꯕꯅ ꯃꯈꯥ ꯇꯥꯅ ꯐꯣꯡꯗꯣꯔꯛꯈꯤꯕꯗ, ꯃꯄꯥ ꯂꯩꯅ ꯂꯩꯅ ꯂꯩꯇ꯭ꯔꯦ ꯍꯥꯏꯗꯨꯅ ꯄꯥꯎ ꯐꯣꯡꯂꯛꯄ ꯑꯁꯤ ꯌꯥꯝꯅ ꯑꯉꯛꯄ ꯐꯥꯎꯏ, ꯌꯥꯝꯅ ꯄꯦꯟꯗꯦ꯫ ꯃꯍꯥꯛꯀꯤ ꯃꯆꯥ ꯂꯩꯈꯤꯗ꯭ꯔꯕ ꯑꯁꯤꯒꯤ ꯃꯐꯝ ꯄꯣꯛꯐꯝ ꯑꯁꯤꯁꯨ ꯀꯨꯝꯕꯤ ꯇꯦꯔꯥꯈꯣꯡ ꯍꯥꯏꯔꯤꯕ ꯑꯁꯤ ꯂꯥꯜꯂꯤ, ꯅꯣꯡꯃꯥꯏꯈꯣꯡ ꯃꯈꯥ ꯂꯩꯀꯥꯏꯗꯒꯤꯅꯤ ꯍꯥꯏꯈꯤ꯫ ꯃꯍꯥꯛꯀꯤ ꯃꯆꯥꯅꯨꯄꯥ ꯋꯥꯍꯦꯡꯕꯝ ꯕꯣꯕꯤ ꯑꯁꯤ ꯃꯍꯥꯛꯀꯤ ꯅꯨꯄꯤ ꯃꯄꯥꯝ ꯇꯦꯔꯥꯈꯣꯡ ꯋꯥꯔꯗ ꯅꯝꯕꯔ 7ꯗ ꯆꯍꯤ 7 ꯂꯣꯝꯒꯤ ꯃꯃꯥꯡꯗꯒꯤ ꯂꯩꯈꯤꯕꯅꯤ꯫ ꯇ꯭ꯔꯣꯡꯂꯥꯎꯕꯤꯒꯤ ꯏꯔꯥꯡꯗ ꯕꯣꯕꯤꯁꯨ ꯌꯥꯎꯔꯦ ꯈꯪꯂꯛꯄꯗꯒꯤ ꯃꯌꯥꯝ ꯆꯠꯂꯨꯕꯗ ꯑꯁꯤꯕ ꯑꯣꯏꯅ ꯃꯣꯔꯒꯇ ꯊꯦꯡꯅꯈꯤꯕꯅꯤ꯫ ꯂꯩꯕꯥꯛ ꯃꯤꯌꯥꯝꯅ ꯃꯍꯥꯛꯀꯤ ꯂꯩꯍꯧꯔꯤꯕ ꯃꯁꯨ ꯑꯃꯗꯤ ꯃꯃꯧ ꯑꯃꯗꯤ ꯏꯃꯨꯡ ꯃꯅꯨꯡ ꯁꯥꯒꯩ ꯅꯥꯇꯩ ꯑꯁꯤꯒꯤ ꯈꯟꯕꯤꯔꯒ ꯃꯍꯥꯛꯀꯤ ꯄꯣꯛꯅꯐꯝ ꯈꯣꯏꯔꯤ ꯅꯥꯎꯐꯝ ꯇꯥꯔꯤꯕ ꯃꯐꯝ ꯑꯁꯤꯗ ꯃꯍꯥꯛꯀꯤ ꯊꯧꯔꯝ ꯄꯥꯡꯊꯣꯛꯅꯕ ꯑꯌꯥꯕ ꯄꯤꯕꯤꯌꯨ ꯑꯃꯗꯤ ꯂꯩꯕꯥꯛ ꯃꯤꯌꯥꯝꯁꯨ ꯏꯔꯥꯡ ꯑꯁꯤ ꯂꯣꯏꯁꯤꯟꯅꯕ ꯏꯆꯥꯅ ꯊꯋꯥꯏ ꯊꯥꯈ꯭ꯔꯕꯁꯨ ꯂꯩꯕꯥꯛ ꯃꯤꯌꯥꯝꯅ ꯂꯧꯔꯛꯄ ꯐꯤꯔꯦꯞꯇ ꯃꯍꯥꯛꯁꯨ ꯌꯥꯒꯅꯤ ꯍꯥꯏꯈꯤ꯫ ꯃꯌꯥꯝꯗꯒꯤ ꯑꯩꯅ ꯅꯤꯖꯅꯤꯡꯉꯤꯁꯤ, ꯃꯄꯥ ꯑꯃ ꯑꯣꯏꯅ ꯑꯩꯒꯤ ꯏꯆꯥꯁꯤ ꯊꯧꯔꯝ ꯄꯔꯦꯡ ꯃꯄꯥ ꯑꯃ ꯑꯣꯏꯅ ꯑꯩꯅ ꯄꯥꯡꯊꯣꯛꯆꯕ ꯑꯗꯨꯃ ꯑꯩꯒꯤ ꯂꯩꯔꯤꯕ ꯑꯩꯒꯤ ꯏꯃꯧ, ꯑꯩꯒꯤ ꯏꯁꯨꯒꯤ ꯇꯨꯡꯒꯤ ꯄꯨꯟꯁꯤꯒꯤ ꯌꯥꯏꯐꯅꯕꯒꯤꯗꯃꯛ ꯃꯈꯣꯏꯒꯤ ꯂꯝꯕꯤꯒꯤ ꯁꯦꯝꯅꯕꯒꯤ ꯗꯥꯏꯇꯗꯣ ꯃꯄꯥ ꯑꯃ ꯑꯣꯏꯅ ꯑꯩ ꯂꯧꯕ ꯄꯥꯝꯖꯩ꯫ ꯏꯆꯥꯁꯤ ꯃꯄꯥ ꯑꯃ ꯑꯣꯏꯅ ꯗꯥꯏꯇ ꯑꯩꯅ ꯂꯧꯅꯤꯡꯉꯤ꯫ ꯏꯁꯨꯗꯨꯒꯤ ꯂꯝꯕꯤ ꯌꯦꯡꯉꯀꯥꯟꯗ ꯑꯩꯅ ꯃꯥꯒꯤ ꯃꯊꯧ ꯃꯉꯝꯁꯦ ꯂꯩꯀꯥꯏꯁꯤꯗ ꯃꯥꯒꯤ ꯄꯣꯛꯅꯐꯝꯁꯤꯗ ꯑꯩꯅ ꯄꯥꯡꯊꯣꯛꯄ ꯄꯥꯝꯖꯩ꯫ ꯂꯩꯈꯤꯗ꯭ꯔꯕ ꯋꯥꯍꯦꯡꯕꯝ ꯕꯣꯕꯤꯒꯤ ꯃꯗꯣꯝꯆꯥ ꯋꯥꯍꯦꯡꯕꯝ ꯑꯣꯡꯕꯤ ꯔꯦꯕꯤꯀꯥ ꯑꯃꯗꯤ ꯂꯩꯀꯥꯏꯒꯤ ꯃꯩꯔꯥ ꯄꯥꯏꯕꯤ ꯁꯦꯀ꯭ꯔꯦꯇꯔꯤ ꯁꯂꯥꯝ ꯑꯣꯡꯕꯤ ꯂꯇꯥ ꯗꯦꯕꯤꯅꯁꯨ ꯋꯥꯐꯝ ꯀꯌꯥ ꯐꯣꯡꯗꯣꯔꯛꯂꯤ꯫ ꯏꯆꯥꯒ ꯏꯃꯧꯒ ꯏꯁꯨꯒꯗꯨꯗꯤ ꯌꯨꯝꯁꯤꯗ ꯑꯩꯈꯣꯏ ꯂꯩꯃꯤꯟꯅꯔꯝꯃꯤꯑꯕ ꯏꯆꯦ ꯆꯠꯈ꯭ꯔ ꯃꯇꯨꯡꯗ꯫ ꯑꯗꯣ ꯁꯨꯐꯝ ꯅꯣꯝꯐꯝ ꯁꯤꯗꯗꯤ ꯂꯩꯇꯕꯅꯤꯅ ꯏꯟꯗꯣꯝꯆꯥ ꯑꯩꯈꯣꯏ ꯃꯣꯏꯔꯥꯡꯗ ꯂꯩꯔꯒꯦ ꯍꯥꯏꯅ ꯃꯧꯒꯤ ꯃꯄꯥꯝꯗ ꯆꯠꯈꯤꯕꯅꯤ꯫ ꯁꯦꯡꯅ ꯃꯧꯒꯤ ꯃꯄꯥꯝ ꯆꯠꯈ꯭ꯔ ꯃꯇꯨꯡꯗꯒꯤ ꯏꯆꯦꯒ ꯂꯩꯃꯤꯟꯅ ꯂꯩꯃꯤꯟꯅꯗꯦ ꯍꯥꯏꯕꯁꯦ ꯑꯩꯈꯣꯏ ꯁꯦꯡꯅꯗꯤ ꯈꯪꯗꯦꯕ꯫ ꯇꯦꯔꯥꯈꯣꯡꯗꯁꯨ ꯆꯠꯂꯒꯁꯨ ꯑꯗꯨꯝ ꯂꯩ ꯍꯥꯏꯕꯁꯨ ꯄꯥꯎ ꯍꯥꯏꯐꯦꯠ ꯇꯥꯏ ꯑꯩꯈꯣꯏꯅ ꯂꯧꯕꯗ꯫ ꯃꯣꯏꯔꯥꯡꯗꯁꯨ ꯑꯗꯨꯝ ꯂꯩ ꯍꯥꯏꯕꯒꯤ ꯄꯥꯎꯁꯦ ꯑꯩꯈꯣꯏ ꯑꯗꯨꯝ ꯇꯥꯏ꯫ ꯑꯗꯨ ꯃꯃꯥ ꯃꯆꯥꯅꯤ, ꯊꯣꯡ ꯇꯥꯁꯤꯟ ꯂꯩꯅꯕꯗꯣ ꯑꯗꯨꯝ ꯂꯩꯖꯁꯅꯨ, ꯀꯩꯁꯨ ꯀꯥꯏꯗꯦ꯫ ꯉꯔꯥꯡ ꯂꯩꯇꯦ ꯍꯥꯏꯕ ꯄꯥꯎ ꯇꯥꯔꯛꯄꯒꯁꯨ ꯑꯩꯈꯣꯏ ꯈꯟꯅꯩꯌꯦꯕ꯫ ꯏꯆꯥꯅꯤ, ꯑꯩꯈꯣꯏ ꯇꯧꯐꯝ ꯊꯣꯛꯏ꯫ ꯑꯗꯨꯕꯨꯅꯦ, ꯃꯃꯥꯒ ꯇꯁꯦꯡꯅ ꯂꯩꯃꯤꯟꯅꯔꯝ ꯇꯥꯔꯗꯤ ꯃꯃꯥꯅ ꯇꯧꯖꯒꯦ ꯍꯥꯏꯔꯁꯨ ꯑꯗꯨꯝ ꯇꯧꯖꯈꯤꯁꯅꯨ꯫ ꯏꯆꯥꯗꯨꯒꯤ ꯃꯊꯧ ꯃꯉꯝꯗꯤ ꯑꯩꯈꯣꯏ ꯌꯥꯎꯔꯨꯁꯦ ꯍꯥꯏꯔꯒ ꯑꯩꯈꯣꯏ ꯆꯦꯟꯕꯅꯦ ꯍꯥꯏꯕ꯫ ꯑꯗꯣ ꯃꯣꯏꯒꯤ ꯊꯧꯑꯣꯡꯗꯨꯗꯤ ꯅꯨꯡꯉꯥꯏꯇꯦꯕ꯫ ꯅꯨꯡꯉꯥꯏꯇꯦ ꯍꯥꯏꯕꯗꯤ ꯍꯤꯡꯉꯒ ꯂꯩꯔꯤꯕ ꯏꯇꯩꯁꯤꯕꯨ, ꯃꯄꯥ ꯂꯩꯔꯤꯕ ꯏꯆꯥꯗꯨꯕꯨ ꯃꯄꯥ ꯂꯩꯇꯦ ꯂꯝꯆꯥ ꯁꯔꯥ ꯃꯆꯥꯗꯧꯅ ꯃꯣꯏꯅ ꯉꯥꯡꯕꯗꯤ ꯃꯥ ꯌꯨꯝ ꯍꯤꯡꯈꯣꯜ ꯂꯩ, ꯀꯩꯒꯤ ꯂꯩꯇꯕꯅꯣ? ꯕꯤꯁꯅꯨꯄꯨꯔ ꯗꯤꯁꯇ꯭ꯔꯤꯛꯀꯤ ꯐꯨꯕꯥꯂꯥ ꯃꯈꯥ ꯂꯩꯀꯥꯏꯗꯒꯤ ꯃꯣꯏꯔꯥꯡꯊꯦꯝ ꯗꯦꯕꯇꯥ ꯗꯤꯁꯇ꯭ꯔꯤꯛ ꯍꯣꯁꯄꯤꯇꯥꯜ ꯕꯤꯁꯅꯨꯄꯨꯔꯗ ꯍꯧꯈꯤꯕ ꯃꯥꯔꯆꯀꯤ ꯇꯥꯡ 26ꯇ ꯑꯣꯔꯊꯣꯄꯦꯗꯤꯛ ꯁꯔꯖꯟ ꯑꯣꯏꯔꯤꯕ ꯗꯣꯛꯇꯔ ꯃꯣꯏꯔꯥꯡꯊꯦꯝ ꯅꯟꯗꯣꯅ ꯁꯦꯜ ꯏꯆꯪ ꯆꯪꯍꯟꯗꯅ ꯇꯣꯇꯦꯜ ꯍꯤꯞ ꯑꯣꯄꯔꯦꯁꯟ ꯃꯥꯏ ꯄꯥꯛꯅ ꯄꯥꯡꯊꯣꯛꯈ꯭ꯔꯦ꯫ ꯍꯤꯔꯝ ꯑꯁꯤꯒ ꯃꯔꯤ ꯂꯩꯅꯅ ꯗꯤꯁꯇ꯭ꯔꯤꯛ ꯍꯣꯁꯄꯤꯇꯥꯜ ꯕꯤꯁꯅꯨꯄꯨꯔꯒꯤ ꯃꯦꯗꯤꯀꯦꯜ ꯁꯨꯄꯔꯤꯟꯇꯦꯟꯗꯦꯟꯠꯒꯤ ꯆꯦꯝꯕꯔꯗ ꯄꯥꯡꯊꯣꯛꯈꯤꯕ ꯄꯥꯎꯒꯤ ꯃꯤꯐꯝꯗ ꯃꯦꯗꯤꯀꯦꯜ ꯁꯨꯄꯔꯤꯟꯇꯦꯟꯗꯦꯟꯠ ꯗꯣꯛꯇꯔ Th ꯙꯅꯦꯁ꯭ꯋꯔꯅ ꯇꯣꯇꯦꯜ ꯍꯤꯞ ꯔꯤꯄ꯭ꯂꯦꯁꯃꯦꯟꯠꯒꯤ ꯑꯣꯄꯔꯦꯁꯟ ꯑꯁꯤ ꯁꯔꯀꯥꯔꯒꯤ ꯍꯣꯁꯄꯤꯇꯥꯜꯁꯤꯡꯗ ꯄꯥꯡꯊꯣꯛꯄ ꯉꯝꯕ ꯍꯥꯏꯕꯁꯤ ꯇꯥꯡꯅ ꯊꯣꯛꯏ꯫ ꯍꯧꯖꯤꯛꯇꯤ ꯍꯦꯜꯊ ꯀꯥꯔꯗ ꯆꯠꯅꯔꯕꯅꯤꯅ ꯂꯩꯉꯥꯛꯀꯤ ꯍꯣꯁꯄꯤꯇꯥꯜꯁꯤꯡꯗ ꯁꯦꯜ ꯏꯆꯪ ꯆꯪꯗꯅ ꯂꯥꯌꯦꯡꯕꯒꯤ ꯈꯨꯗꯣꯡꯆꯥꯕ ꯐꯪꯂꯦ ꯍꯥꯏꯕꯁꯤ ꯄꯨꯟꯅ ꯈꯪꯃꯤꯟꯅꯁꯤ ꯍꯥꯏꯈꯤ꯫ ꯇꯣꯇꯦꯜ ꯍꯤꯞ ꯔꯤꯄ꯭ꯂꯦꯁꯃꯦꯟꯠꯁꯤ ꯑꯩꯅ ꯃꯃꯥꯡꯗ ꯍꯥꯏꯖꯈꯤꯕꯗꯧꯅ ꯑꯩꯈꯣꯏꯒꯤ ꯒꯣꯔꯃꯦꯟꯒꯤ ꯁꯦꯠꯑꯞ, ꯂꯤꯃꯤꯇꯦꯗ ꯏꯟꯐ꯭ꯔꯥꯁ꯭ꯇ꯭ꯔꯛꯆꯔ ꯂꯩꯕ ꯑꯩꯈꯣꯏꯒꯤ ꯍꯣꯁꯄꯤꯇꯥꯜ ꯍꯥꯏꯇꯥꯔꯦ, ꯑꯩꯈꯣꯏꯒꯤ ꯒꯣꯔꯃꯦꯟꯒꯤ ꯑꯣꯏꯕꯅꯤꯅꯀꯣ, ꯁꯤꯗ ꯁ꯭ꯇꯥꯐꯀꯤ ꯑꯋꯥꯠꯄ, ꯑꯗꯒꯤ ꯏꯟꯐ꯭ꯔꯥꯁ꯭ꯇ꯭ꯔꯛꯆꯔꯒꯤ ꯑꯋꯥꯠꯄ ꯃꯌꯥꯝꯁꯤꯒꯤ ꯃꯔꯛꯇ ꯑꯁꯨꯛ ꯆꯥꯎꯕ ꯑꯩꯈꯣꯏꯒꯤ ꯑꯦꯆꯤꯞꯃꯦꯟ ꯑꯃ ꯐꯪꯕꯁꯤꯗ ꯑꯃꯨꯛ ꯍꯟꯅ ꯑꯩꯅ ꯊꯥꯒꯠꯄ ꯐꯣꯡꯗꯣꯛꯆꯔꯤ ꯇꯤꯝ ꯑꯁꯤꯕꯨ꯫ ꯃꯇꯨꯡꯗꯁꯨ ꯑꯁꯤꯒꯨꯝꯕ ꯑꯆꯧ ꯑꯆꯧꯕ ꯑꯣꯄꯔꯦꯁꯟꯁꯤꯡ ꯑꯁꯤ ꯍꯣꯁꯄꯤꯇꯥꯜ ꯑꯁꯤꯗ ꯃꯇꯨꯡ ꯇꯥꯔꯛꯄꯗꯁꯨ ꯃꯔꯤ ꯂꯩꯅꯕ ꯁꯔꯖꯟ, ꯑꯣꯔꯊꯣꯄꯦꯗꯤꯛ ꯁꯔꯖꯟ, ꯑꯗꯒꯤ ꯖꯦꯅꯦꯔꯦꯜ ꯁꯔꯖꯟ, ꯑꯗꯒꯤ ꯑꯦꯅꯁꯊꯦꯁꯤꯛ ꯄꯨꯟꯅ ꯇꯧꯕ ꯌꯥꯕ ꯃꯌꯥꯝ ꯑꯃꯨꯛ ꯍꯟꯅ ꯃꯇꯨꯡ ꯇꯥꯔꯛꯄꯗꯁꯨ ꯇꯧꯃꯤꯟꯅꯁꯤ ꯍꯥꯏꯕꯒꯤ ꯑꯄꯥꯝꯕꯁꯤ ꯐꯣꯡꯗꯣꯛꯆꯔꯤ꯫ ꯇꯣꯇꯦꯜ ꯍꯤꯞ ꯔꯤꯄ꯭ꯂꯦꯁꯃꯦꯟꯠ ꯃꯥꯏ ꯄꯥꯛꯅ ꯄꯥꯡꯊꯣꯛꯂꯕ ꯇꯨꯡꯗ ꯉꯁꯤ ꯗꯤꯁꯆꯥꯔꯖ ꯇꯧꯒꯗꯧꯔꯕ ꯃꯣꯏꯔꯥꯡꯊꯦꯝ ꯗꯦꯕꯇꯥꯅ ꯃꯍꯥꯛ ꯃꯁꯥ ꯑꯁꯨꯝꯅ ꯇꯧꯔꯛꯀꯅꯤ ꯍꯥꯏꯕ ꯊꯥꯖꯔꯨꯗꯦ꯫ ꯑꯗꯨꯕꯨ ꯌꯥꯝꯅ ꯊꯥꯖꯗꯅ ꯗꯣꯛꯇꯔ ꯅꯟꯗꯣꯅ ꯂꯥꯌꯦꯡꯕꯒ ꯂꯣꯏꯅꯅ ꯑꯣꯄꯔꯦꯁꯟ ꯃꯥꯏ ꯄꯥꯛꯅ ꯄꯥꯡꯊꯣꯛꯂꯕ ꯃꯇꯨꯡꯗꯗꯤ ꯅꯥꯕ ꯐꯔꯦ꯫ ꯑꯁꯤꯗꯁꯨ ꯅꯠꯇꯅ ꯑꯇꯣꯞ ꯑꯇꯣꯞꯄ ꯂꯥꯏꯅꯥ ꯀꯌꯥ ꯑꯣꯄꯔꯦꯁꯟ ꯇꯧꯕꯒꯤ ꯈꯨꯗꯣꯡꯆꯥꯕ ꯐꯪꯍꯟꯕ ꯑꯁꯤꯒꯤꯗꯃꯛꯇꯁꯨ ꯑꯄꯦꯟꯕ ꯄꯣꯛꯏ ꯍꯥꯏꯈꯤ꯫ ꯕꯤꯁꯅꯨꯄꯨꯔ ꯍꯣꯁꯄꯤꯇꯥꯜꯗ ꯁꯤꯒꯤ ꯆꯥꯡ ꯐꯦꯁꯤꯂꯤꯇꯤ ꯐꯪꯉꯤꯁꯤꯗꯤ ꯑꯩ ꯈꯟꯁꯨ ꯈꯜꯂꯨꯗꯦ, ꯑꯗꯨꯕꯨ ꯏꯁꯥꯅ ꯏꯃꯤꯠꯅ ꯎꯔꯕꯅꯤꯅ ꯁꯤꯒꯤꯗꯃꯛꯇꯁꯨ ꯕꯤꯁꯅꯨꯄꯨꯔ ꯍꯣꯁꯄꯤꯇꯥꯜꯁꯦ ꯑꯃꯨꯛ ꯍꯟꯅ ꯊꯥꯒꯠꯆꯔꯤ꯫ ꯑꯗꯨꯒ ꯂꯩꯔꯤꯕ ꯄ꯭ꯔꯖꯥ ꯃꯌꯥꯝꯁꯨ ꯁꯤꯗꯩꯗ ꯑꯩꯈꯣꯏ ꯍꯦꯜꯊ ꯀꯥꯔꯗꯀꯤ ꯆꯠꯄꯁꯦ, ꯁꯤꯁꯤꯝꯇꯪꯗꯤ ꯕꯤꯁꯅꯨꯄꯨꯔ ꯍꯣꯁꯄꯤꯇꯥꯜꯗ ꯍꯦꯜꯊ ꯀꯥꯔꯗꯀꯤꯁꯨ ꯆꯠꯂꯦ꯫ ꯑꯩꯈꯣꯏꯅ ꯄ꯭ꯔꯥꯏꯚꯦꯠ ꯍꯣꯁꯄꯤꯇꯥꯜꯗ ꯆꯠꯂꯨꯔꯒ ꯂꯨꯄꯥ ꯂꯥꯈ 3-4 ꯍꯦꯟꯅ ꯇꯤꯡꯒꯗꯧꯕꯗꯣ ꯁꯤꯗꯩꯗ ꯂꯨꯄꯥ 20,000-30,000 ꯈꯛꯇꯪ ꯑꯦꯛꯁꯄꯦꯟꯗꯤꯆꯔ ꯇꯧꯔꯒ ꯑꯣꯄꯔꯦꯁꯟ ꯂꯣꯏꯔꯒ ꯌꯨꯝꯗ ꯍꯟꯈꯤꯕꯁꯦ, ꯁꯤꯒꯤꯗꯃꯛꯇꯁꯨ ꯕꯤꯁꯅꯨꯄꯨꯔ ꯍꯣꯁꯄꯤꯇꯥꯜꯕꯨ ꯑꯩ ꯌꯥꯝ ꯍꯥꯏꯅꯤꯡꯉꯥꯏ ꯂꯩꯇꯅ ꯊꯥꯒꯠꯆꯔꯤ꯫ ꯀꯨꯝꯕꯤ ꯀꯦꯟꯗ꯭ꯔ ꯄ꯭ꯔꯣꯒ꯭ꯔꯦꯁꯤꯚ ꯐꯥꯔꯃꯔꯁ ꯑꯦꯁꯣꯁꯤꯌꯦꯁꯟ ꯑꯃꯗꯤ ꯋꯥꯉꯨ ꯃꯈꯥ ꯂꯩꯀꯥꯏ ꯏꯃꯥ ꯃꯩꯔꯥ ꯄꯥꯏꯕꯤꯁꯤꯡꯒ ꯄꯨꯟꯅ ꯈꯨꯠꯁꯝꯅꯗꯨꯅ ꯑꯦꯒ꯭ꯔꯤꯀꯜꯆꯔ ꯗꯤꯄꯥꯔꯠꯃꯦꯟꯠꯇꯒꯤ ꯄꯤꯔꯛꯄ ꯌꯨꯔꯤꯌꯥ ꯍꯥꯔ ꯑꯃꯗꯤ ꯌꯨꯔꯤꯌꯥ ꯍꯥꯔꯒ ꯃꯤꯛꯁ ꯇꯧꯔꯒ ꯂꯧꯐꯝꯗ ꯆꯥꯏꯅꯕ ꯃꯨꯛꯇꯥ NPK 1 kg ꯂꯣꯏꯅꯅ ꯑꯇꯥꯕ ꯃꯃꯜꯗ ꯑꯍꯥꯟꯕ ꯂꯧꯔꯣꯛꯀꯤ ꯑꯣꯏꯅ ꯑꯅꯤꯔꯛ ꯆꯥꯏꯕꯤ ꯇꯧꯔꯤꯕ ꯐꯥꯔꯃꯔꯁꯤꯡꯗ ꯌꯨꯔꯤꯌꯥ ꯍꯥꯔ ꯐꯪꯍꯟꯕꯒꯤ ꯊꯧꯔꯝ ꯑꯃ ꯀꯨꯝꯕꯤ ACꯒꯤ ꯃꯅꯨꯡ ꯆꯟꯕ ꯋꯥꯉꯨ ꯑꯍꯜꯂꯨꯞ ꯃꯈꯥ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯁꯟꯗꯪꯈꯣꯡ, ꯈꯥꯕꯨꯛ ꯂꯧꯀꯣꯜ, ꯈꯥꯖꯤꯡꯈꯣꯝꯕꯤ ꯂꯧꯀꯣꯜ, ꯇꯨꯁꯝ ꯂꯧꯀꯣꯜ ꯑꯃꯗꯤ ꯁꯟꯗꯥꯡꯈꯣꯡ ꯈꯣꯡꯈꯥ, ꯋꯥꯉꯨ ꯑꯍꯜꯂꯨꯞ ꯃꯈꯥ ꯂꯩꯀꯥꯏ ꯂꯧꯀꯣꯜꯁꯤꯡꯗ ꯑꯅꯤꯔꯛ ꯆꯥꯏꯕꯤ ꯇꯧꯔꯤꯕ ꯂꯧ ꯎꯔꯤꯕ ꯐꯥꯔꯃꯔꯁꯤꯡꯗ ꯑꯍꯥꯟꯕꯒꯤ ꯑꯣꯏꯅ ꯌꯨꯔꯤꯌꯥ ꯍꯥꯔ ꯑꯃꯗꯤ ꯃꯨꯛꯇꯥ NPK ꯐꯪꯍꯟꯕꯒ ꯂꯣꯏꯅꯅ ꯃꯔꯤ ꯂꯩꯅꯅ ꯀꯨꯝꯕꯤ ꯀꯦꯟꯗ꯭ꯔ ꯄ꯭ꯔꯣꯒ꯭ꯔꯦꯁꯤꯚ ꯐꯥꯔꯃꯔꯁ ꯑꯦꯁꯣꯁꯤꯌꯦꯁꯟꯒꯤ ꯄ꯭ꯔꯁꯤꯗꯦꯟꯠ ꯁꯅꯥꯁꯝ ꯗꯤꯅꯦꯁꯅ ꯋꯥꯐꯝ ꯀꯌꯥ ꯐꯣꯡꯗꯣꯔꯛꯂꯤ꯫ ꯐꯥꯔꯁ ꯀ꯭ꯔꯣꯞꯀꯤ ꯑꯣꯏꯅ ꯑꯩꯈꯣꯏ ꯑꯦꯒ꯭ꯔꯤꯀꯜꯆꯔ ꯗꯤꯄꯥꯔꯠꯃꯦꯟꯠꯅ ꯑꯍꯣꯡꯕ ꯃꯃꯜꯗ ꯑꯩꯈꯣꯏ ꯌꯨꯔꯤꯌꯥ ꯍꯥꯔ ꯑꯃꯗꯤ NPK ꯍꯥꯏꯔꯤꯕ ꯀꯩꯅꯣ ꯄꯣꯠꯂꯝꯁꯤꯡ ꯑꯁꯤ ꯑꯩꯈꯣꯏꯒꯤ ꯊꯋꯥꯏ ꯌꯥꯎꯕ ꯐꯥꯔꯃꯔ 100ꯗ, ꯑꯩꯈꯣꯏ ꯂꯧꯃꯤ 100ꯗ ꯀꯨꯝꯕꯤ ꯀꯦꯟꯗ꯭ꯔ ꯄ꯭ꯔꯣꯒ꯭ꯔꯦꯁꯤꯚ ꯐꯥꯔꯃꯔ ꯑꯦꯁꯣꯁꯤꯌꯦꯁꯟ ꯑꯃꯗꯤ ꯑꯩꯈꯣꯏ ꯁꯤꯒꯤ ꯃꯩꯔꯥ ꯄꯥꯏꯕꯤ ꯏꯃꯥ ꯏꯕꯦꯟꯁꯤꯡꯒ ꯄꯨꯟꯅ ꯗꯤꯄꯥꯔꯠꯃꯦꯟꯠꯀꯤ ꯑꯍꯣꯡꯕ ꯃꯃꯜꯗ ꯑꯩꯈꯣꯏ ꯌꯦꯟꯊꯣꯛꯆꯔꯦ꯫ ꯑꯇꯥꯕ ꯃꯃꯜꯗ ꯌꯨꯔꯤꯌꯥ ꯍꯥꯔ ꯐꯪꯍꯟꯕꯤꯕꯒꯤꯗꯃꯛ ꯐꯥꯔꯃꯔꯁ ꯑꯃꯅꯁꯨ ꯊꯥꯒꯠꯄ ꯐꯣꯡꯗꯣꯔꯛꯂꯤ꯫ ꯂꯨꯆꯤꯡꯉꯤꯕ ꯗꯤꯅꯦꯁ ꯑꯁꯤꯅ ꯍꯟꯗꯛꯀꯤ ꯆꯍꯤꯒꯤ ꯅꯠꯇꯅ, ꯐꯥꯔꯁ ꯀ꯭ꯔꯣꯞꯁꯤꯗ ꯅꯠꯇꯅ, ꯃꯃꯥꯡ ꯃꯃꯥꯡꯗꯁꯨ ꯃꯥꯅ ꯑꯩꯈꯣꯏ ꯂꯧꯃꯤꯒꯤꯗꯃꯛꯇ ꯀꯥꯟꯅꯅꯕ ꯂꯧꯃꯤꯒꯤꯗꯃꯛꯇ ꯃꯥꯅ ꯀꯌꯥ ꯑꯃ ꯌꯦꯟꯕꯤꯈ꯭ꯔꯦ꯫ ꯍꯧꯖꯤꯛ ꯍꯧꯖꯤꯛꯁꯨ ꯍꯥꯏꯔꯤꯕ ꯋꯥꯉꯨ ꯑꯋꯥꯡ ꯂꯩꯀꯥꯏ, ꯈꯥꯕꯨꯡ ꯂꯩꯀꯥꯏ, ꯃꯈꯥ ꯂꯩꯀꯥꯏ ꯑꯩꯈꯣꯏ ꯄꯨꯂꯞ ꯄꯨꯟꯁꯤꯜꯂꯒ ꯍꯥꯏꯔꯤꯕ ꯐꯥꯔꯁ ꯀ꯭ꯔꯣꯞꯀꯤ ꯑꯣꯏꯕ ꯃꯥꯅ ꯑꯁꯤꯒꯨꯝꯕ ꯃꯃꯜ ꯌꯥꯝꯂꯕ ꯍꯥꯔ ꯑꯃꯗꯤ ꯍꯥꯏꯔꯤꯕ ꯚꯤꯇꯥꯃꯤꯟꯁꯤꯡ ꯑꯁꯤ ꯃꯍꯥꯛꯅ ꯂꯧꯃꯤꯁꯤꯡꯗ ꯂꯦꯞꯄ ꯂꯩꯇꯅ ꯐꯪꯍꯜꯂꯤ꯫ ꯃꯁꯤꯒꯤꯗꯃꯛꯇꯁꯨ ꯂꯨꯆꯤꯡꯉꯤꯕ ꯗꯤꯅꯦꯁꯄꯨ ꯑꯩꯈꯣꯏꯒꯤ ꯂꯧꯃꯤ ꯂꯨꯞꯇꯒꯤ ꯍꯟꯅ ꯊꯥꯒꯠꯄ ꯐꯣꯡꯗꯣꯛꯆꯔꯤ꯫ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯆꯤꯐ ꯃꯤꯅꯤꯁꯇꯔ ꯌꯨꯝꯅꯥꯝ ꯈꯦꯝꯆꯥꯟ ꯉꯁꯤ ꯁꯦꯅꯥꯄꯇꯤꯗ ꯂꯩꯈꯥꯒꯤ ꯂꯝꯕꯤꯗ ꯆꯠꯇꯨꯅ ꯄ꯭ꯔꯣꯖꯦꯛ ꯈꯔ ꯎꯔꯦꯞ ꯎꯌꯨꯡ ꯇꯝꯈ꯭ꯔꯦ, ꯄ꯭ꯔꯣꯖꯦꯛ ꯈꯔꯅ ꯍꯥꯡꯗꯣꯛꯈ꯭ꯔꯦ꯫ ꯀꯨꯀꯤ ꯃꯤꯂꯤꯇꯦꯟꯠꯁꯤꯡꯅ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯪꯂꯥꯇꯣꯝꯕꯤ ꯁꯥꯟꯇꯤꯄꯨꯔꯗ ꯂꯩꯕ ꯁ꯭ꯇꯦꯠ ꯐꯣꯔꯁꯀꯤ ꯑꯥꯎꯠꯄꯣꯁꯠꯇ ꯅꯣꯡꯃꯩ ꯀꯥꯞꯁꯤꯟꯗꯨꯅ ꯂꯥꯟꯗꯥꯔꯛꯈ꯭ꯔꯦ꯫ ꯑꯃꯗꯤ ꯑꯉꯥꯡ ꯑꯅꯤ ꯑꯃꯗꯤ ꯃꯤꯆꯝ ꯑꯍꯨꯝ ꯍꯥꯠꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯉꯔꯥꯡ ꯅꯨꯃꯤꯗꯥꯡ ꯃꯐꯝ ꯀꯌꯥꯗ ꯃꯩꯔꯥꯒꯤ ꯈꯣꯡꯆꯠ ꯆꯠꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯝꯂꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫